ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯃꯌꯥꯝ ꯄꯨꯟꯅ ꯑꯃꯨꯛ ꯇꯥꯃꯤꯟꯅꯔꯁꯤ꯫ ꯊꯥꯏꯅ ꯃꯇꯝ ꯑꯃꯗ ꯈꯨꯜ ꯂꯩꯀꯥꯏ ꯑꯃꯗ ꯌꯥꯝꯅ ꯁꯨꯅꯤꯡꯗꯕ ꯆꯥꯎꯇꯣꯟ ꯀꯧꯕ ꯅꯨꯄꯥ ꯑꯃ ꯂꯩꯔꯝꯃꯤ꯫ ꯅꯨꯃꯤꯠ ꯆꯨꯞꯄ ꯑꯃ ꯀꯣꯏꯆꯠ ꯆꯠꯇꯨꯅ ꯂꯩꯊꯣꯛꯏ꯫ ꯅꯨꯃꯤꯗꯥꯡꯗ ꯑꯃꯨꯛ ꯃꯌꯨꯝꯗ ꯍꯟꯖꯤꯟꯗꯨꯅ ꯃꯥꯒꯤ ꯅꯨꯄꯤꯗ ꯑꯦꯟꯁꯥꯡ ꯍꯥꯎꯏ ꯍꯥꯎꯇꯦ ꯍꯥꯏꯗꯨꯅ ꯃꯔꯩ ꯇꯧꯔꯝꯃꯤ꯫ ꯆꯥꯎꯇꯣꯟ ꯅꯨꯄꯥ ꯃꯈꯣꯏ ꯈꯔꯒ ꯂꯩꯄꯨꯡꯗ ꯐꯝꯂꯤ꯫ ꯆꯥꯎꯇꯣꯟꯅ, "ꯂꯩꯄꯨꯡ ꯍꯥꯏꯁꯤꯗꯤ ꯑꯩꯈꯣꯏꯒꯤꯅꯤ꯫ ꯈꯨꯜ ꯂꯩꯀꯥꯏ ꯑꯁꯤꯗ ꯂꯩꯔꯤꯕ ꯃꯤꯑꯣꯏ ꯀꯅꯥ ꯑꯃꯠꯇꯅ ꯃꯐꯝ ꯑꯁꯤꯗ ꯐꯝꯕ ꯌꯥꯔꯣꯏ꯫ ꯅꯠꯇ꯭ꯔꯅꯦ ꯇꯣꯟꯖꯥꯎ?" "ꯃꯥꯅꯤ, ꯃꯥꯅꯤ, ꯑꯩꯈꯣꯏꯒꯤꯅꯤ꯫ ꯃꯐꯝ ꯑꯁꯤꯗꯤ ꯑꯩꯈꯣꯏ ꯑꯍꯨꯝ ꯈꯛꯇꯒꯤꯅꯤ꯫" ꯐꯩꯖꯥꯎꯅ, "ꯅꯈꯣꯏꯒꯤ ꯃꯗꯨꯒꯤ ꯋꯥꯔꯤꯒ ꯉꯥꯏꯈꯣꯗ꯫ ꯁꯦ, ꯁꯦ, ꯑꯩꯗꯤ ꯒꯟꯖꯥ ꯊꯛꯅꯤꯡꯕꯅ ꯌꯥꯗ꯭ꯔꯦ꯫ ꯀꯝꯗꯧꯅꯤ? ꯂꯩꯕꯁꯨ ꯑꯝꯇ ꯂꯩꯇ꯭ꯔꯦ꯫" ꯇꯣꯟꯖꯥꯎꯅ, "ꯒꯟꯖꯥ ꯊꯛꯂꯒ ꯃꯣꯟꯗ꯭ꯔꯪ ꯁꯥꯟꯅꯕꯗꯨ ꯅꯨꯡꯉꯥꯏꯕꯅꯤꯗ꯫ ꯊꯥ ꯂꯩꯕꯥꯛꯇꯒ ꯀꯥꯔꯗꯅ꯫ ꯑꯁ, ꯐꯅ ꯅꯨꯡꯉꯥꯏꯕꯅꯤ꯫" "ꯍꯣ, ꯃꯗꯨꯒꯤ ꯅꯨꯡꯉꯥꯏꯕꯗꯣ ꯐꯪꯗ꯭ꯔꯦ ꯍꯥꯏꯕ꯫ ꯑꯩꯈꯣꯏꯗ ꯈꯔ ꯂꯩꯕ ꯑꯗꯨꯁꯨ ꯑꯩꯒꯤ ꯅꯨꯄꯤꯅ ꯍꯦꯛꯇ ꯌꯣꯟꯊꯣꯛꯂꯝꯈꯤ꯫ ꯍꯧꯖꯤꯛꯇꯤ ꯑꯩ ꯊꯛꯅꯤꯡꯕꯅ ꯌꯥꯗ꯭ꯔꯦ꯫" "ꯑꯩꯁꯨ ꯊꯛꯅꯤꯡꯂꯤꯕꯅꯤꯅꯦ꯫" ꯑꯁꯤ ꯍꯥꯏꯗꯨꯅ ꯆꯥꯎꯇꯣꯟꯗ ꯌꯦꯡꯗꯨꯅ, "ꯏꯇꯥꯎ ꯆꯥꯎꯇꯣꯟ, ꯅꯣꯏꯒꯤ ꯃꯅꯤꯡꯗ ꯒꯟꯖꯥ ꯄꯥꯝꯕꯤ ꯈꯔ ꯍꯧꯕꯒꯨꯝ ꯇꯧꯕꯗꯥꯏꯅꯦ?" "ꯎꯝ, ꯍꯧꯏ, ꯍꯧꯏ꯫" "ꯑꯗꯨꯗꯤ ꯌꯥꯔꯦ ꯀꯩꯅꯣ꯫ ꯑꯩꯈꯣꯏꯅ ꯒꯟꯖꯥ ꯊꯛꯄ ꯐꯪꯗꯦ ꯍꯥꯏꯅ ꯑꯁꯨꯛ ꯌꯥꯝꯅ ꯋꯥꯔꯤꯁꯤ ꯋꯥꯗ꯭ꯔꯁꯨ ꯌꯥꯔꯦꯅꯦ, ꯍꯥ? ꯅꯠꯇ꯭ꯔꯅꯦ?" "ꯃꯥꯅꯦ, ꯃꯥꯅꯦ꯫ ꯑꯩꯈꯣꯏ ꯏꯇꯥꯎ ꯆꯥꯎꯇꯣꯟ ꯂꯩꯔꯤꯉꯩꯗꯕꯨ ꯑꯩꯈꯣꯏꯅ ꯀꯔꯤꯒꯤ ꯋꯥꯔꯨꯒꯅꯤ? ꯏꯇꯥꯎ, ꯍꯌꯦꯡꯗꯤ ꯒꯟꯖꯥꯗꯣ ꯇꯨ, ꯁꯨꯛꯇꯪ ꯑꯣꯏꯔꯁꯨ ꯄꯨꯔꯛꯎ꯫ ꯁꯦ, ꯃꯁꯤꯗ ꯍꯥꯞꯂꯒꯅꯦ ꯆꯤꯡꯈꯠꯁꯤ꯫ ꯀꯩꯗꯧꯒꯦ? ꯃꯣꯟꯗ꯭ꯔꯪ ꯈꯔꯁꯨ ꯇꯧꯁꯤ ꯀꯩꯅꯣ꯫" "ꯍꯣꯏ, ꯍꯣꯏ, ꯑꯩ ꯄꯨꯔꯛꯂꯒꯦ꯫" ꯑꯗꯣ ꯋꯥꯔꯤꯁꯨ ꯅꯨꯡꯉꯥꯏꯔꯤ ꯍꯥꯏꯕꯕꯨ ꯅꯨꯃꯤꯠꯁꯦ ꯃꯀꯣꯜꯗ ꯆꯪꯈꯤꯕꯒꯨꯝꯁꯨ ꯇꯧꯔꯦꯅꯦ꯫ ꯍꯣꯏꯅꯦ, ꯅꯨꯃꯤꯠꯁꯦ ꯆꯪꯈꯤꯗꯧꯔꯦꯅꯦ꯫ ꯑꯗꯨꯗꯤ ꯏꯇꯥꯎ, ꯑꯩꯈꯣꯏꯁꯨ ꯌꯨꯝ ꯌꯨꯝꯗ ꯑꯃꯨꯛ ꯍꯟꯅꯔꯁꯤ꯫ ꯍꯌꯦꯡ ꯑꯃꯨꯛ ꯉꯟꯇꯥꯅ ꯊꯦꯡꯅꯔꯁꯤꯀꯣ꯫ ꯍꯣ, ꯍꯣ, ꯍꯣꯏ, ꯑꯩꯁꯨ ꯆꯠꯂꯦꯀꯣ꯫ ꯍꯌꯦꯡ ꯉꯟꯅ ꯍꯦꯛ ꯊꯣꯛꯂꯛꯂꯒꯦ꯫ ꯇꯣꯟꯖꯥꯎ ꯆꯠꯈ꯭ꯔꯦ꯫ ꯆꯥꯎꯇꯣꯟ ꯑꯃꯗꯤ ꯐꯩꯖꯥꯎ ꯃꯈꯣꯏ ꯑꯅꯤ ꯍꯜꯂꯛꯃꯤꯟꯅꯩ꯫ ꯐꯩꯖꯥꯎꯅ, "ꯏꯇꯥꯎ, ꯅꯪꯉꯣꯟꯗ ꯋꯥ ꯑꯃꯗꯤ ꯍꯥꯏꯗꯧꯕ ꯂꯩꯔꯤꯕꯅꯤꯀꯣ ꯑꯩ꯫" "ꯀꯔꯤ ꯋꯥꯅꯣ? ꯀꯣꯛ ꯍꯦꯛ ꯍꯥꯏꯌꯨ ꯀꯩꯅꯣ꯫" "ꯍꯥꯟꯅꯁꯨ ꯍꯥꯏꯅꯈ꯭ꯔꯕ ꯋꯥꯅꯤꯗ꯫ ꯃꯗꯨꯗ ꯅꯪꯅ ꯀꯥꯎꯁꯤꯟꯅꯗꯨꯅ ꯂꯩꯈꯤꯕ ꯑꯁꯤꯗ ꯑꯩꯅ ꯍꯦꯛ ꯑꯃꯨꯛ ꯍꯧꯗꯣꯛꯄꯗꯣ ꯉꯝꯗ꯭ꯔꯕ꯫ ꯍꯥꯟꯅ ꯍꯥꯏꯅꯈꯤꯕ ꯋꯥ ꯍꯥꯏꯕ? ꯀꯔꯤ ꯋꯥꯕꯨꯅꯣꯅꯦ ꯏꯇꯥꯎ? ꯑꯩꯗꯤ ꯇꯁꯦꯡꯅ ꯀꯥꯎꯔꯦꯕꯣ꯫ ꯍꯦꯔꯥ ꯅꯪꯁꯨ, ꯅꯪꯅ ꯑꯗꯨꯛ ꯐꯖꯅ ꯏꯇꯥꯎ ꯇꯣꯟꯖꯥꯎꯒ ꯅꯈꯣꯏꯗ ꯏꯟꯁꯥꯡ ꯑꯍꯥꯎꯕ ꯑꯃ ꯇꯧꯗꯨꯅ ꯆꯥꯛ ꯆꯔꯥ ꯑꯃ ꯄꯤꯖꯅꯤ ꯍꯥꯏꯅ ꯍꯥꯏꯈ꯭ꯔꯤꯕꯗꯨꯗꯤ? ꯑꯣ, ꯑꯗꯨ ꯑꯣꯏꯔꯦ꯫ ꯑꯩꯗꯤ ꯏꯀꯥꯎꯕꯨ ꯀꯥꯎꯔꯦꯗꯅ꯫ ꯍꯧꯖꯤꯛ ꯅꯤꯡꯁꯤꯡꯂꯕ ꯅꯠꯇ꯭ꯔꯣ? ꯀꯔꯝ ꯀꯥꯟꯗ ꯇꯧꯁꯦꯕ? ꯏꯇꯥꯎ, ꯁꯨꯝꯗꯧꯕ, ꯑꯩꯒꯤ ꯅꯨꯄꯤꯗꯣ ꯃꯁꯥ ꯉꯝꯗꯦ ꯍꯥꯏꯗꯨꯅ ꯂꯩꯔꯤ꯫ ꯃꯍꯥꯛ ꯐꯕ ꯉꯥꯏꯈꯤꯁꯤ꯫ ꯅꯪꯒꯤ ꯅꯨꯄꯤꯗꯣ ꯅꯥꯔꯤ ꯍꯥꯏꯕ? ꯀꯩꯅꯣꯗ, ꯉꯁꯥꯏꯗꯤ ꯀꯩꯝꯇ ꯇꯧꯗꯦ ꯍꯥꯏꯈꯤꯕꯗꯥꯏꯅꯦ? ꯍꯥꯏꯈꯤꯗꯦꯗ ꯑꯩꯕꯣ꯫ ꯑꯩꯕꯨ ꯍꯥꯏꯈꯤꯕ꯭ꯔꯅꯦ? ꯍꯥꯏꯔꯝꯃꯣꯏꯗ꯫ ꯍꯣꯏ ꯏꯇꯥꯎ, ꯅꯪ ꯑꯩ ꯇꯤꯟꯅꯔꯛꯂꯤꯕꯁꯦ ꯄꯤꯁꯛ ꯍꯦꯛ ꯄꯤꯛꯂꯤꯉꯩ ꯃꯇꯝ ꯑꯗꯨꯗꯒꯤꯅꯤ꯫ ꯀꯩꯗꯧꯒꯦ? ꯑꯣꯏꯗ ꯄꯥꯗꯕ ꯋꯥꯗꯨ ꯈꯤꯠ ꯉꯥꯡꯂꯒꯅꯨ꯫ ꯅꯪꯒꯤ ꯅꯒꯨꯜ ꯑꯩꯅ ꯆꯞ ꯆꯥꯅ ꯈꯪꯕꯖꯥꯠꯅꯤ꯫ ꯍꯣꯏꯁꯦ ꯐꯔꯦ꯫ ꯍꯧꯖꯤꯛꯁꯦ ꯃꯇꯥꯡ ꯈꯔ ꯆꯥꯗ꯭ꯔꯤ꯫ ꯍꯌꯦꯡ ꯍꯦꯛ ꯌꯥꯕꯗ ꯀꯣꯛ ꯍꯦꯛ ꯄꯤꯖꯕ ꯍꯥꯏꯗꯨꯅꯤ꯫ ꯍꯥꯏꯅꯔꯛꯂꯤꯕ ꯋꯥꯐꯝꯁꯦ ꯀꯨꯏꯔꯕꯅꯤꯀꯣ꯫ ꯅꯪꯒꯤ ꯅꯨꯄꯤꯒꯤ ꯃꯈꯨꯠ ꯑꯃꯨꯛꯇꯪ ꯌꯦꯡꯍꯟꯅꯤ ꯌꯦꯡꯍꯟꯅꯤ ꯍꯥꯏꯔꯛꯂꯤꯕꯁꯦ ꯆꯍꯤ 2-3 ꯁꯨꯔꯛꯂꯕꯅꯤ꯫ ꯍꯣꯏꯕ, ꯑꯩ ꯀꯩꯁꯨ ꯆꯦꯜꯂꯣꯏꯕ꯫ ꯁꯣꯏꯔꯅꯨꯀꯣ꯫ ꯐꯔꯦ, ꯑꯩꯁꯨ ꯌꯨꯝ ꯌꯧꯔꯦ꯫ ꯑꯩ ꯂꯩꯍꯧꯔꯒꯦ꯫ ꯍꯣꯏ, ꯍꯣꯏ, ꯂꯩꯍꯧꯔꯣ꯫ ꯐꯩꯖꯥꯎ ꯂꯩꯍꯧꯔꯦ꯫ ꯆꯥꯎꯇꯣꯟ ꯃꯈꯥ ꯇꯥꯅ ꯂꯥꯛꯏ꯫ ꯃꯄꯨꯛꯅꯤꯡꯗ ꯈꯜꯂꯤ, "ꯀꯅꯥꯒꯤ ꯆꯥꯛ ꯄꯤꯖꯕ? ꯑꯩ ꯐꯥꯎꯕ ꯆꯥꯅꯤꯡꯉꯥꯏ ꯂꯩꯇꯗꯅ ꯆꯔꯥ ꯍꯦꯟꯕꯗ ꯃꯁꯤꯡ ꯊꯤꯉꯝꯗ꯭ꯔꯦ꯫ ꯍꯧꯖꯤꯛ ꯅꯨꯃꯤꯗꯥꯡꯁꯨ ꯍꯦꯜꯂꯨꯗꯧꯔꯤꯕ꯭ꯔꯥ ꯈꯪꯄꯣꯠ ꯅꯠꯇꯦ꯫ ꯑꯦꯍꯦ ꯅꯨꯄꯤ, ꯅꯨꯃꯤꯗꯥꯡꯒꯤ ꯆꯥꯛꯇꯗꯤ ꯊꯣꯡꯂꯝꯃꯨꯀꯣ꯫" ꯆꯥꯎꯇꯣꯟ ꯃꯌꯨꯝ ꯇꯝꯅ ꯍꯜꯂꯤ꯫ ꯁꯣꯝꯗꯅ ꯊꯝꯕꯥꯜ ꯆꯥꯛꯈꯨꯝ ꯑꯗꯨꯗ ꯐꯝꯂꯤ꯫ ꯈꯣꯏꯔꯨ ꯊꯥꯎꯃꯩ ꯑꯃ ꯃꯩꯔꯤ ꯄꯤꯛꯇꯛꯅ ꯊꯥꯜꯂꯤ꯫ ꯆꯥꯛꯈꯨꯝ ꯑꯗꯨꯗꯤ ꯃꯩ ꯃꯨꯠꯂꯤ꯫ ꯃꯍꯥꯛꯅ ꯍꯥꯏꯖꯩ, "ꯊꯣꯡꯅꯤꯡꯉꯥꯏ ꯆꯦꯡꯁꯨ ꯃꯔꯨ ꯑꯃ ꯐꯥꯎꯕ ꯂꯩꯇꯦ꯫ ꯍꯧꯖꯤꯛꯄꯨ ꯀꯔꯤꯅꯣ ꯑꯩꯅ ꯇꯧꯒꯗꯧꯔꯤꯕ ꯑꯁꯤꯕꯣ? ꯃꯍꯥꯛ ꯍꯟꯗꯤ ꯍꯜꯂꯛꯂꯅꯤꯁꯦ꯫ ꯆꯥꯛ ꯊꯣꯡꯂꯝꯗꯦ ꯍꯥꯏꯗꯨꯅ ꯂꯥꯟꯖꯥꯎ ꯑꯃꯨꯛ ꯇꯧꯕꯤꯔꯅꯤ꯫ ꯊꯝꯕꯥꯜ ꯑꯩꯒꯤ ꯂꯥꯏꯕꯛꯁꯦ ꯑꯣꯟꯊꯣꯛꯄꯅꯤꯗ꯫ ꯀꯔꯤꯅꯣ ꯑꯩ ꯇꯁꯦꯡꯅ ꯈꯪꯖꯗ꯭ꯔꯦ꯫" ꯃꯇꯥꯡ ꯑꯁꯤꯗ ꯆꯥꯎꯇꯣꯟꯁꯨ ꯏꯃꯨꯡꯗ ꯆꯪꯂꯛꯏ꯫ ꯆꯥꯛꯈꯨꯝꯗ ꯆꯪꯂꯛꯇꯨꯅ ꯃꯥꯒꯤ ꯅꯨꯄꯤꯅ ꯐꯝꯂꯤꯕ ꯑꯗꯨꯕꯨ ꯌꯦꯡꯗꯨꯅ, "ꯍꯩ, ꯅꯪꯕꯨ ꯆꯥꯛ ꯂꯣꯏꯔꯕ꯭ꯔꯣ?" "ꯀꯗꯥꯏꯗꯒꯤ ꯆꯥꯛ ꯂꯣꯏꯕꯅꯣꯗ, ꯊꯣꯡꯗ꯭ꯔꯤ꯫" "ꯍꯧꯖꯤꯛ ꯐꯥꯎꯕ ꯊꯣꯡꯗ꯭ꯔꯤꯕꯗꯤ ꯀꯩꯗꯧꯔꯤꯕ? "ꯅꯠꯇꯦ ꯅꯪꯕꯨ, ꯀꯩꯗꯧꯔꯒ ꯂꯩꯒꯦ? ꯃꯇꯝꯁꯦ ꯊꯦꯡꯂꯕꯅꯤꯅꯦ꯫ ꯁꯠ ꯁꯠ ꯊꯣꯡꯉꯣ, ꯑꯩ ꯆꯥꯛ ꯂꯥꯝꯂꯕꯅꯤ꯫" "ꯅꯨꯃꯤꯠ ꯆꯨꯞꯄ ꯑꯃ ꯂꯥꯏꯄꯨꯡꯗ ꯐꯝꯕ ꯌꯥꯕ ꯐꯝꯕꯤꯔꯨꯔꯒ ꯍꯧꯖꯤꯛꯇ ꯅꯕꯨꯛ ꯑꯗꯣ ꯂꯥꯝꯂꯀꯥꯟꯗ ꯌꯨꯝꯗ ꯍꯟꯖꯤꯟꯕꯤꯔꯛꯂꯤꯕꯅꯤꯅꯦ꯫ ꯊꯣꯡꯂꯅꯤ, ꯆꯥꯛ ꯌꯥꯝꯅ ꯊꯣꯡꯂꯅꯤꯕ꯫" "ꯍꯩ, ꯉꯥꯡꯗꯨꯅ ꯂꯩꯔꯅꯨꯅꯦ ꯅꯪꯕꯣ, ꯁꯠ ꯁꯠ ꯊꯣꯡꯕ ꯍꯧꯒꯠꯂꯣ꯫" "ꯍꯣ, ꯊꯣꯡꯅꯕ ꯆꯦꯡꯗꯣ ꯃꯔꯨ ꯑꯃꯠꯇ ꯂꯩꯇ꯭ꯔꯤ꯫ ꯀꯗꯥꯏꯗꯒꯤ ꯀꯣꯠꯂꯒꯅꯣ ꯍꯧꯖꯤꯛ ꯑꯩꯅ ꯊꯣꯡꯒꯗꯧꯔꯤꯕ ꯑꯁꯤꯕꯣ?" "ꯅꯠꯇꯦ ꯅꯪꯕꯣ, ꯊꯕꯛ ꯁꯨꯕ ꯆꯠꯄꯗꯥꯏꯅꯦ? ꯍꯩ, ꯊꯕꯛ ꯁꯨꯕ ꯆꯠꯂꯕꯗꯤ ꯁꯦꯜ ꯐꯪꯐꯝ ꯊꯣꯛꯇ꯭ꯔꯣ? ꯍꯥꯏꯌꯨ, ꯀꯅꯥꯗ ꯁꯦꯜ ꯄꯤꯊꯣꯛꯏ ꯅꯪ? ꯍꯥꯏꯌꯨꯅꯦ, ꯀꯅꯥꯗ ꯄꯤꯊꯣꯛꯀꯦ?" "ꯍꯣ, ꯄꯤꯔꯛꯇ꯭ꯔꯦ, ꯁꯦꯜꯒ ꯑꯃꯠꯇ ꯉꯁꯤꯗꯤ ꯄꯤꯔꯛꯇ꯭ꯔꯦ꯫ ꯈꯨꯠꯁꯤꯗꯁꯨ ꯁꯦꯜ ꯁꯤꯀꯤ ꯑꯃꯠꯇ ꯂꯩꯇꯦ꯫ ꯅꯪ ꯍꯥꯏꯔꯦ ꯅꯨꯃꯤꯠ ꯆꯨꯞꯄ ꯑꯃ ꯃꯤꯔꯦꯝ ꯑꯣꯏꯗꯨꯅ ꯂꯩ꯫ ꯑꯩ ꯏꯊꯟꯇꯅ ꯏꯃꯨꯡ ꯑꯁꯦ ꯄꯨꯕ ꯉꯝꯗ꯭ꯔꯦ꯫ ꯏꯆꯥꯒꯤꯕꯨ ꯍꯣꯠꯅꯒꯗ꯭ꯔꯥ, ꯅꯪꯒꯤꯕꯨ ꯍꯣꯠꯅꯒꯗ꯭ꯔꯥ? ꯇꯁꯦꯡꯅ ꯑꯩ ꯀꯣꯛꯆꯥꯎꯕꯤ ꯀꯥꯔꯦ꯫" "ꯀꯔꯝꯕ ꯃꯤꯅꯣꯅꯦ ꯃꯗꯨꯕꯣ? ꯊꯕꯛ ꯁꯨꯕꯤꯔꯒ ꯁꯦꯜ ꯄꯤꯗꯦ ꯍꯥꯏꯔꯤꯕ ꯑꯁꯤꯕꯣ? ꯊꯝꯕꯥꯜ, ꯑꯩ ꯇꯧꯒꯦꯁꯦ꯫ ꯍꯌꯦꯡ ꯍꯦꯛꯇ ꯅꯈꯣꯏꯒꯤ ꯊꯕꯛ ꯁꯨꯐꯝ ꯑꯗꯨꯗꯅꯦ ꯑꯩ ꯆꯠꯀꯦ꯫ ꯑꯗꯨꯒ ꯆꯞ ꯆꯥꯕ ꯋꯥ ꯑꯃ ꯃꯍꯥꯛꯀ ꯉꯥꯡꯅꯒꯦ꯫ ꯀꯌꯥꯗꯅꯣ ꯌꯦꯡꯉꯨꯅꯦ꯫ ꯋꯥꯆꯣꯏꯗꯣ ꯁ꯭ꯋꯥꯏꯗ ꯈꯤꯠ ꯉꯥꯡꯕꯤꯔꯅꯨ꯫ ꯉꯁꯤꯁꯤꯃꯗꯤ ꯆꯔꯥ ꯍꯦꯜꯂꯁꯤ꯫ ꯅꯪꯅ ꯊꯣꯛꯄ ꯇꯨꯝꯒꯦꯔꯥ ꯈꯣꯠꯀꯦꯔꯥ ꯇꯧꯔꯣ꯫" "ꯊꯝꯕꯥꯜ, ꯑꯩꯗꯤ ꯆꯔꯥ ꯍꯦꯟꯕ ꯌꯥꯔꯣꯏꯅꯦ ꯅꯪꯕꯣ꯫ ꯉꯁꯥꯏ ꯑꯌꯨꯛꯁꯨ ꯆꯥꯛ ꯄꯨꯟꯅ ꯆꯥꯈꯤꯕ ꯅꯠꯇꯦ꯫ ꯃꯗꯨ ꯅꯪ ꯈꯪꯍꯧꯔꯤꯕ ꯅꯠꯇ꯭ꯔꯣ? ꯑꯗꯨꯒ ꯍꯧꯖꯤꯛ ꯆꯔꯥ ꯍꯦꯜꯂꯣ ꯀꯥꯏꯗꯅ꯫ ꯆꯠꯂꯣ, ꯆꯠꯂꯣ꯫ ꯀꯅꯥꯗꯒꯤꯅꯣ ꯍꯪꯕ꯭ꯔꯥ ꯄꯨꯕ꯭ꯔꯥ ꯇꯧꯔꯨꯆꯣ꯫" "ꯅꯨꯡꯉꯥꯏꯗꯀꯣ ꯅꯪꯒꯤ ꯃꯄꯣꯛꯁꯦ꯫ ꯅꯪꯗꯧꯅ ꯑꯣꯏꯖꯅꯤꯡꯈ꯭ꯔꯦꯗ ꯑꯩꯁꯨ꯫" "ꯑꯩꯗꯧꯅ ꯑꯣꯏꯌꯨ ꯍꯥꯏꯕ ꯅꯠꯇꯦꯅꯦ꯫ ꯆꯦꯡꯂ ꯆꯥꯛꯂ ꯈꯔ ꯍꯪꯂꯨꯆꯣ ꯍꯥꯏꯕꯅꯤꯅꯦ꯫" "ꯍꯣ ꯅꯨꯄꯥ, ꯑꯩꯅ ꯍꯪꯂꯨꯔꯕꯁꯨ ꯀꯅꯥ ꯑꯃꯠꯇꯅ ꯆꯦꯡ ꯈꯨꯌꯥ ꯑꯃ ꯄꯤꯔꯛꯀꯗꯕ ꯅꯠꯇꯦ꯫ ꯃꯤꯉꯣꯟꯗ ꯍꯪꯃꯟꯗꯅ ꯁꯦ, ꯃꯥꯏ ꯑꯁꯦ ꯊꯝꯐꯝ ꯂꯩꯇ꯭ꯔꯕꯅꯤ꯫ ꯏꯀꯥꯏꯕꯅ ꯂꯣꯏꯔꯕꯅꯤ, ꯈꯪꯂꯕ꯭ꯔꯥ?" "ꯅꯪꯅ ꯏꯀꯥꯏꯔꯒꯅ ꯅꯃꯥꯏ ꯑꯗꯨꯗ ꯐꯤ ꯑꯃꯅ ꯍꯦꯛ ꯈꯨꯝꯖꯤꯜꯂꯨ, ꯑꯗꯨꯒ ꯍꯪꯂꯨꯆꯣ꯫" "ꯍꯔꯦ, ꯉꯝꯖꯔꯣꯏ, ꯉꯝꯖꯔꯣꯏ꯫ ꯅꯪꯅ ꯃꯤꯔꯦꯝ ꯑꯣꯏꯔꯤꯕ, ꯊꯕꯛ ꯁꯨꯗ꯭ꯔꯤꯕꯗꯣ ꯁꯨꯔꯒ ꯆꯥꯅꯕ ꯍꯣꯠꯅꯒꯦ ꯍꯥꯏꯕꯗꯤ ꯈꯟꯗꯦ꯫ ꯃꯤꯉꯣꯟꯗꯒꯤ ꯅꯤꯔꯒ ꯆꯥꯕꯅ ꯅꯄꯨꯟꯁꯤꯗꯣ ꯃꯤꯈꯛ ꯑꯣꯏꯔꯣꯏꯀꯣ꯫" "ꯑꯩ ꯃꯤ ꯑꯣꯏꯔꯤꯕ ꯑꯁꯤꯗꯤ ꯑꯩꯕꯨ ꯃꯤ ꯅꯠꯇꯦ ꯀꯅꯥꯅ ꯍꯥꯏꯔꯒꯦ?" "ꯍꯣ, ꯃꯤꯕꯨꯗꯤ ꯑꯣꯏꯔꯤ ꯍꯥꯏꯕꯕꯨ ꯀꯥꯡꯈ ꯊꯥꯡꯒꯨꯝꯕꯅꯤ, ꯀꯔꯤꯁꯨ ꯍꯦꯛ ꯀꯥꯟꯅꯗ꯭ꯔꯕ꯫" "ꯍꯣ ꯏꯕꯨꯡꯉꯣ, ꯅꯪꯒꯨꯝꯕ ꯂꯩꯔꯒ ꯃꯥꯂꯦꯝ ꯑꯁꯦ ꯂꯨꯝꯅꯕꯅꯤ꯫" "ꯍꯩ ꯍꯩ, ꯅꯪ ꯌꯥꯝꯅ ꯍꯦꯟꯖꯤꯜꯂꯛꯀꯗꯧꯔꯤ꯫ ꯑꯩꯗꯤ ꯍꯥꯏꯔꯤꯕ ꯑꯁꯤꯅꯤ, ꯆꯔꯥ ꯍꯦꯟꯕ ꯉꯝꯂꯣꯏꯀꯣ꯫" "ꯍꯦꯟꯕ ꯉꯝꯂꯣꯏ ꯍꯥꯏꯔꯒ ꯀꯔꯤꯗꯤ ꯎꯄꯥꯏ ꯂꯩ? ꯍꯨꯔꯥꯜꯂꯨꯒꯦꯔꯥ ꯀꯩꯗꯧꯔꯨꯒꯦꯒꯦ? ꯅꯪꯅ ꯊꯣꯛꯄ ꯑꯃ ꯇꯧꯖꯔꯨꯔꯣ꯫ ꯑꯩꯗꯤ ꯇꯨꯝꯕ ꯆꯪꯂꯦ꯫" ꯋꯥꯍꯩ ꯑꯁꯤ ꯍꯥꯏꯗꯨꯅ ꯊꯝꯕꯥꯜ ꯐꯃꯨꯡꯗ ꯆꯪꯈꯤꯔꯝꯃꯤ꯫ ꯆꯥꯎꯇꯣꯟꯅ, "ꯑꯦ, ꯃꯁꯤ ꯑꯁꯨꯝ ꯆꯪꯈꯤꯅꯦꯍꯦ꯫ ꯍꯥꯏ, ꯊꯝꯕꯥꯜ, ꯅꯪꯅ ꯇꯧꯔꯤꯕ ꯑꯁꯤꯕꯨ ꯀꯔꯤꯅꯣ?" "ꯑꯩꯕꯨ ꯆꯥꯛ ꯌꯥꯝꯅ ꯂꯥꯝꯂꯦꯗ꯫" "ꯑꯣꯟꯊꯣꯛꯄꯅꯤꯗ ꯑꯩꯕꯣ꯫ ꯍꯧꯖꯤꯛꯄꯨ ꯀꯔꯤꯅꯣ ꯑꯩꯅ ꯇꯧꯗꯣꯏꯁꯤꯕꯣ? ꯑꯩ ꯆꯔꯥ ꯍꯦꯟꯕꯗꯤ ꯌꯥꯔꯣꯏ꯫ ꯏꯇꯥꯎ ꯐꯩꯖꯥꯎ ꯍꯣꯏꯗꯔꯥ, ꯇꯣꯟꯖꯥꯎ ꯍꯣꯏꯗꯔꯥ ꯑꯃ ꯍꯦꯛꯇ ꯆꯠꯂꯨꯔꯒꯦ꯫" ꯑꯁꯨꯝꯅ ꯈꯜꯂꯗꯨꯅ ꯆꯥꯎꯇꯣꯟ ꯃꯄꯥꯜꯗ ꯊꯣꯛꯈꯤꯔꯝꯃꯤ꯫ ꯊꯝꯕꯥꯜ ꯐꯃꯨꯡ ꯑꯗꯨꯗ ꯍꯤꯞꯂꯤ꯫ ꯅꯤꯡꯉꯥꯏꯗꯅ ꯇꯨꯝꯂꯤꯕ ꯃꯆꯥ ꯑꯗꯨꯕꯨ ꯑꯃꯨꯛ ꯌꯦꯡꯉꯤ꯫ ꯊꯝꯕꯥꯜ ꯋꯥꯈꯜ ꯀꯌꯥ ꯑꯃ ꯈꯜꯂꯤ꯫ ꯈꯜꯂꯨ ꯈꯜꯂꯨꯔꯒ ꯃꯃꯤꯠꯇꯒꯤ ꯃꯄꯤ ꯁꯤꯟꯊꯔꯛꯏ꯫ "ꯏꯃꯥ ꯏꯄꯥꯒꯤ ꯃꯅꯥꯛ ꯑꯗꯨꯗ ꯂꯩꯔꯤꯉꯩꯗꯗꯤ ꯀꯦꯅ ꯃꯧꯅ ꯂꯩꯖꯔꯛꯈꯤꯕꯅꯤ꯫ ꯑꯗꯨꯕꯨ ꯌꯨꯝ ꯑꯁꯤꯗ ꯃꯍꯥꯛ ꯑꯇꯟ ꯑꯁꯤꯗ ꯍꯦꯛ ꯂꯩꯔꯛꯈꯤꯕ ꯅꯨꯃꯤꯠ ꯑꯗꯨꯗꯒꯤ ꯍꯧꯅ ꯑꯩꯒꯤ ꯄꯨꯟꯁꯤ ꯑꯁꯦ ꯑꯁꯨꯝ ꯑꯁꯨꯝ ꯑꯋꯥꯕ ꯅꯪꯕ ꯍꯥꯏꯕꯗꯨ ꯑꯣꯏꯔꯛꯈꯤ꯫ ꯉꯁꯤꯗꯤ ꯑꯋꯥꯕꯒꯤ ꯏꯄꯥꯛ ꯑꯁꯤꯗ ꯑꯩ ꯏꯔꯥꯛꯅꯔꯦ꯫ ꯏꯆꯥ ꯑꯁꯤꯒꯤꯕꯨ ꯍꯣꯠꯅꯒꯗ꯭ꯔꯥ, ꯑꯉꯥꯎꯕ ꯏꯄꯨꯔꯣꯏꯕ ꯑꯁꯤꯒꯤꯕꯨ ꯍꯣꯠꯅꯒꯗ꯭ꯔꯥ, ꯑꯩ ꯇꯧꯐꯝ ꯈꯪꯗ꯭ꯔꯦ꯫ ꯃꯍꯥꯛꯅ ꯋꯥꯈꯜ ꯈꯖꯤꯛꯇꯪ ꯇꯥꯔꯕꯗꯤ ꯑꯁꯤ ꯌꯧꯅ ꯑꯩꯅ ꯋꯥꯔꯤꯕ ꯑꯁꯦ ꯋꯥꯔꯝꯗꯕꯁꯨ ꯌꯥꯏ꯫ ꯐꯔꯦ, ꯑꯩ ꯀꯞꯇꯨꯅ ꯂꯩꯕꯅ ꯀꯥꯟꯅꯔꯔꯣꯏ꯫ ꯃꯍꯥꯛꯅ ꯊꯕꯛ ꯁꯨꯅꯤꯡꯗ꯭ꯔꯤꯕ, ꯃꯔꯤꯟ ꯇꯜꯂꯤꯕ ꯑꯁꯦ ꯑꯩꯅ ꯁꯦꯝꯗꯣꯛꯅꯕ ꯍꯣꯠꯅꯕ ꯇꯥꯏ꯫ ꯅꯠꯇ꯭ꯔꯕꯗꯤ ꯄꯨꯟꯁꯤ ꯑꯁꯦ ꯋꯥꯅ ꯑꯁꯨꯝ ꯂꯣꯏꯁꯤꯟꯈ꯭ꯔꯒꯅꯤ꯫" ꯑꯁꯨꯝꯅ ꯊꯝꯕꯥꯜꯅ ꯃꯄꯨꯔꯣꯏꯕꯒꯤ ꯂꯤꯆꯠ ꯑꯗꯨꯕꯨ ꯁꯦꯝꯗꯣꯛꯄ ꯉꯝꯅꯕ ꯍꯣꯠꯅꯔꯒꯦ ꯍꯥꯏꯅ ꯆꯞ ꯌꯨꯡꯅ ꯈꯟꯈꯤꯔꯝꯃꯤ꯫ ꯅꯨꯃꯤꯗꯥꯡ ꯑꯗꯨꯗ ꯆꯥꯎꯇꯣꯟ ꯂꯝꯕꯤ ꯑꯗꯨꯗ ꯆꯠꯂꯤ꯫ "ꯆꯥꯛꯁꯨ ꯂꯥꯝꯕꯅ ꯂꯣꯏꯔꯦ꯫ ꯑꯩꯕꯨ ꯏꯇꯥꯎ ꯐꯩꯖꯥꯎ ꯍꯣꯏꯗ ꯍꯥꯟꯅ ꯆꯠꯁꯤꯔꯥ? ꯅꯠꯇ꯭ꯔꯒ ꯏꯇꯥꯎ ꯇꯣꯟꯖꯥꯎ ꯍꯣꯏꯗ ꯍꯥꯟꯅ ꯆꯠꯁꯤꯔꯥ? ꯏꯇꯥꯎ ꯐꯩꯖꯥꯎ ꯍꯣꯏꯗ ꯍꯥꯟꯅ ꯆꯠꯂꯒꯦ꯫ ꯃꯥꯗꯤ ꯃꯈꯣꯏ ꯅꯨꯄꯤꯅ ꯌꯥꯝꯅ ꯂꯨꯅ ꯇꯧꯕꯅꯤ꯫ ꯊꯨꯅ ꯑꯃꯨꯛꯇ ꯆꯠꯍꯧꯈꯤꯒꯦ꯫" ꯑꯁꯤ ꯈꯟꯗꯨꯅ ꯆꯥꯎꯇꯣꯟ ꯃꯈꯣꯡ ꯑꯗꯨ ꯊꯨꯅ ꯊꯥꯡꯗꯨꯅ ꯐꯩꯖꯥꯎꯒꯤ ꯃꯌꯨꯝ ꯇꯝꯅ ꯆꯠꯂꯝꯃꯤ꯫ ꯁꯣꯝꯗꯅ ꯐꯩꯖꯥꯎꯒꯤ ꯃꯌꯨꯝꯗꯅꯤ꯫ ꯆꯥꯛꯈꯨꯝꯗ ꯃꯇꯩ ꯃꯅꯥꯎ ꯑꯅꯤꯗꯨ ꯂꯩꯔꯤ꯫ "ꯇꯣꯅꯨ, ꯅꯪꯒꯤ ꯉꯥ ꯊꯣꯡꯕ ꯑꯗꯨꯕꯨ ꯂꯣꯏꯗ꯭ꯔꯤꯕ꯭ꯔꯥ ꯍꯥꯏ ꯋꯥꯅꯤ? ꯅꯪꯒꯤ ꯏꯟꯁꯥꯡ ꯃꯅꯝ ꯑꯁꯤꯅꯒ ꯅꯨꯡꯁꯤꯕꯅꯦ꯫ ꯑꯩꯒꯤ ꯄꯨꯛꯁꯦ ꯀꯩꯅꯣꯝ ꯇꯧꯔꯦꯃꯤ꯫" "ꯍꯣ, ꯂꯣꯏꯗꯧꯔꯦ, ꯀꯩꯗꯧꯔꯒꯦ? ꯑꯣꯟꯊꯣꯛꯅ ꯉꯥꯏꯉꯝꯁꯤ ꯉꯝꯈꯤꯗ꯭ꯔꯦ꯫ ꯆꯥꯅꯤꯡꯉꯦ ꯍꯥꯏꯗꯨꯅ ꯃꯨꯟꯗꯅ ꯍꯦꯛꯇ ꯆꯥꯔꯨ ꯌꯥꯄꯣꯟꯇꯦ꯫" "ꯑꯗꯨꯕꯨꯗꯤ ꯆꯨꯝꯕ꯫ ꯑꯗꯨꯗ ꯈꯪꯆꯥ ꯆꯥꯅꯤꯡꯕ ꯑꯁꯤꯗ ꯑꯩꯁꯦ ꯈꯥꯡꯐꯝ ꯑꯃ ꯈꯪꯗ꯭ꯔꯕ꯫ ꯊꯕꯛꯅ ꯁꯨꯅꯤ ꯈꯪꯗꯦ, ꯑꯍꯥꯎꯕꯅ ꯆꯥꯅꯤꯡꯂꯤꯕ꯫" "ꯅꯪꯅ ꯈꯪꯗ ꯇꯧꯔꯤꯅꯤ꯫ ꯊꯕꯛ ꯁꯨꯗꯕ ꯃꯤꯅ ꯍꯦꯟꯕꯅꯦ ꯑꯍꯥꯎꯕ ꯆꯥꯅꯤꯡꯕꯁꯦ꯫" ꯃꯄꯥꯟꯗꯅ ꯆꯥꯎꯇꯣꯟ ꯆꯪꯂꯛꯏ꯫ "ꯃꯅꯤꯡꯂꯣꯝ ꯆꯥꯛꯈꯨꯝ ꯑꯗꯣꯝꯗ ꯑꯣꯏꯅ ꯍꯦꯛꯇ ꯆꯪꯂꯒꯦ꯫ ꯃꯅꯝ ꯍꯥꯟꯅ ꯅꯝꯒꯦ꯫ ꯃꯈꯣꯏ ꯆꯥꯛ ꯆꯥꯈ꯭ꯔꯦ ꯆꯥꯗ꯭ꯔꯤ ꯍꯥꯏꯕꯁꯦ ꯃꯅꯝ ꯅꯝꯂꯒ ꯈꯪꯒꯅꯤ꯫" ꯑꯁꯤ ꯍꯥꯏꯗꯨꯅ ꯆꯥꯛꯈꯨꯝ ꯃꯄꯥ ꯑꯗꯣꯝꯗ ꯆꯪꯁꯤꯜꯂꯝꯃꯤ꯫ ꯃꯅꯤꯡꯊꯣꯡ ꯃꯄꯥ ꯑꯗꯨꯗ ꯍꯥꯏꯐꯦꯠ ꯂꯦꯞꯇꯨꯅ ꯃꯅꯥꯇꯣꯟ ꯑꯗꯨ ꯑꯅꯤ ꯑꯍꯨꯝꯂꯛ ꯁꯨꯠ ꯁꯨꯠ ꯆꯤꯡꯈꯠꯂꯤ꯫ ꯑꯗꯨꯒ, "ꯍꯩꯁ! ꯃꯅꯝꯁꯤꯅ ꯇꯥꯛꯄꯗꯤ ꯃꯨꯜꯂꯦ ꯍꯥꯏꯅ ꯇꯥꯛꯄꯅꯤꯅꯦ꯫ ꯃꯁꯤ ꯉꯥ ꯊꯣꯡꯕ ꯁꯣꯏꯗꯅ ꯑꯣꯏꯒꯅꯤ꯫ ꯃꯅꯝꯒꯤ ꯋꯥꯗꯤ ꯐꯖꯅ ꯈꯪꯕ ꯃꯤꯅꯦ ꯑꯩꯁꯦ꯫ ꯑꯣꯟꯊꯣꯛꯅ ꯅꯨꯡꯁꯤꯔꯦꯗ ꯃꯅꯝ ꯑꯁꯤꯗꯤ꯫ ꯑꯩꯕꯨ ꯆꯥꯛ ꯑꯁꯤ ꯈꯪꯂꯥꯝ ꯍꯦꯛ ꯂꯥꯝꯃꯛꯑꯦ꯫ ꯍꯦꯛꯇ ꯆꯪꯁꯤꯜꯂꯁꯤꯔꯅꯦ? ꯃꯈꯣꯏꯒꯤꯁꯤ ꯈꯔ ꯃꯨꯟ ꯐꯥꯠꯇ꯭ꯔꯤ ꯍꯥꯏꯗꯨꯅ ꯉꯥꯏꯍꯥꯛ ꯊꯣꯡꯂꯤ꯫ ꯑꯗꯨꯅ ꯃꯐꯝ ꯑꯁꯤꯗ ꯉꯥꯏꯍꯥꯛꯇꯪꯒ ꯂꯩꯔꯒꯦ꯫" ꯐꯛꯂꯥꯡ ꯃꯄꯥ ꯑꯗꯨꯗ ꯆꯥꯎꯇꯣꯟ ꯐꯝꯊꯗꯨꯅ ꯂꯩꯔꯤ꯫ ꯇꯣꯅꯨꯅ ꯃꯄꯨꯔꯣꯏꯕꯗ ꯃꯈꯥ ꯇꯥꯗꯨꯅ ꯍꯥꯏ, "ꯃꯥꯒꯤ ꯆꯥꯎꯇꯣꯟ ꯍꯥꯏꯕ ꯃꯤꯔꯦꯝ ꯅꯨꯄꯥ ꯑꯗꯨꯒ ꯅꯨꯃꯤꯠ ꯆꯨꯞꯄ ꯑꯃ ꯄꯨꯟꯗꯨꯅ ꯂꯩꯕ ꯑꯗꯨꯅꯗꯤ ꯀꯔꯤꯁꯨ ꯀꯥꯟꯅꯕ ꯄꯨꯔꯛꯑꯣꯏ꯫ ꯑꯩꯅ ꯍꯥꯏꯖꯔꯤꯕ ꯑꯁꯤꯅꯤ, ꯊꯕꯛ ꯑꯃ ꯁꯨꯅꯕ ꯇꯧꯁꯤ꯫ ꯃꯈꯣꯏꯒ ꯄꯨꯟꯕꯁꯦ ꯑꯩ ꯀꯌꯥ ꯄꯥꯝꯗꯦ꯫" "ꯍꯩ, ꯅꯪꯕꯨ ꯃꯤꯉꯣꯟꯗ ꯑꯗꯨꯝꯅ ꯍꯥꯏꯅꯨꯅꯦ꯫" "ꯀꯩꯗꯧꯒꯦ ꯁꯤ ꯍꯥꯏꯕꯕꯨ? ꯑꯩꯅ ꯍꯥꯏꯔꯤꯕꯁꯦ ꯑꯁꯦꯡꯕꯅꯤ ꯀꯩꯅꯣ꯫ ꯆꯨꯝꯕꯨ ꯆꯨꯝꯗ꯭ꯔꯣ? ꯅꯠꯇꯦ, ꯃꯥꯒꯤ ꯅꯨꯄꯤ ꯑꯗꯨꯅ ꯊꯕꯛ ꯁꯨꯗꯨꯅ ꯋꯥꯅ ꯂꯩꯔꯦ꯫ ꯑꯗꯨꯒ ꯃꯍꯥꯛꯅ ꯒꯟꯖꯥ ꯊꯛꯇꯨꯅ ꯂꯩꯄꯨꯡ ꯐꯝꯗꯨꯅ ꯂꯩꯔꯦ꯫ ꯃꯇꯨ ꯃꯆꯥ ꯅꯨꯡꯁꯤꯕ ꯃꯤ ꯅꯠꯇꯦ ꯃꯍꯥꯛ꯫ ꯑꯗꯨꯝꯅ ꯇꯧꯒꯗꯕ ꯑꯣꯏꯔꯕꯗꯤ ꯃꯤꯒꯤ ꯃꯆꯥ ꯑꯗꯨꯕꯨ ꯀꯔꯤ ꯇꯧꯕꯒꯤ ꯂꯨꯍꯣꯡꯗꯨꯅ ꯂꯧꯕꯤꯔꯨꯔꯤꯒꯦ? ꯅꯪꯁꯨꯅꯤ꯫ ꯁꯤꯗꯒꯤ ꯃꯈꯥ ꯇꯥꯅ ꯍꯦꯟꯖꯜꯂꯛꯂꯕꯗꯤꯅꯦ, ꯑꯩꯅꯒ ꯑꯍꯥꯎ ꯑꯍꯥꯎꯕ ꯏꯟꯁꯥꯡ ꯊꯣꯡꯗꯨꯅ ꯄꯤꯖꯔꯤꯕ ꯑꯁꯦ ꯑꯃꯠꯇ ꯄꯤꯖꯔꯣꯏꯗꯕꯅꯤ꯫" ꯇꯣꯅꯨꯒꯤ ꯋꯥꯐꯝ ꯑꯗꯨꯕꯨ ꯆꯥꯎꯇꯣꯟꯅ ꯇꯥꯔꯝꯃꯤ, ꯃꯄꯨꯛꯅꯤꯡꯗ ꯈꯟꯖꯩ, "ꯏ, ꯑꯩꯁꯤꯕꯨ ꯃꯍꯥꯛꯅ ꯑꯁꯨꯛ ꯊꯤꯅ ꯍꯥꯏꯔꯕ? ꯑꯩꯁꯤ ꯅꯨꯄꯥꯅꯤꯀꯣ꯫ ꯄꯦꯟꯗꯦꯗ꯫ ꯑꯩꯕꯨ ꯃꯤꯔꯦꯝ, ꯒꯟꯖꯥ ꯊꯛꯄ ꯀꯥꯏꯅ꯫ ꯃꯥꯒꯤ ꯅꯨꯄꯥꯗꯤ ꯊꯛꯇꯕ꯭ꯔꯥ ꯍꯥꯏꯕꯅꯤ꯫ ꯆꯥꯛꯁꯦ ꯂꯣꯏꯔꯦ, ꯊꯤꯅꯕ ꯇꯧꯔꯒꯦ꯫ ꯈꯨꯖꯥꯝ ꯑꯁꯦ ꯑꯃꯨꯛꯇ ꯃꯅꯤꯡꯗ ꯍꯩꯗꯣꯛꯄꯤꯔꯨꯆꯣ꯫" "ꯍꯣꯏ, ꯍꯣꯏ, ꯑꯩ ꯍꯩꯗꯣꯛꯄꯤꯔꯨꯔꯒꯦ꯫" ꯑꯁꯤ ꯍꯥꯏꯗꯨꯅ ꯐꯩꯖꯥꯎꯅ ꯈꯨꯖꯥꯝꯀꯣꯟ ꯑꯗꯨꯕꯨ ꯄꯥꯏꯗꯨꯅ ꯃꯅꯤꯡ ꯊꯣꯡꯗ ꯊꯣꯛꯂꯝꯃꯤ꯫ ꯃꯗꯨꯗ ꯃꯅꯤꯡ ꯑꯗꯨꯗ ꯅꯨꯄꯥ ꯑꯃ ꯂꯦꯞꯇꯨꯅ ꯂꯩꯔꯝꯕ ꯑꯗꯨꯗ ꯃꯍꯥꯛ ꯈꯪꯄ꯭ꯔꯦꯛ ꯈꯪꯂꯝꯃꯤ꯫ ꯈꯪꯕ ꯑꯗꯨꯗ ꯃꯈꯨꯠꯇ ꯄꯥꯏꯔꯤꯕ ꯈꯨꯖꯥꯝ ꯑꯗꯨꯕꯨ ꯅꯨꯄꯥ ꯑꯗꯨꯗ ꯍꯩꯖꯤꯟꯈꯤꯔꯝꯃꯤ꯫ "ꯍꯩ, ꯅꯪ ꯀꯅꯥꯅꯣ?" ꯆꯥꯎꯇꯣꯟ ꯃꯁꯥ ꯑꯗꯨ ꯄꯨꯡꯆꯣꯠ ꯆꯣꯠꯂꯤ꯫ "ꯀꯩꯅꯣ ꯏꯇꯥꯎ, ꯅꯪꯅ ꯇꯧꯔꯛꯂꯤꯕ ꯑꯁꯤꯕꯣ? ꯑꯩ ꯂꯩꯔꯤꯁꯦ ꯑꯃꯠꯇ ꯎꯗ꯭ꯔꯣ?" "ꯀꯩꯗꯧꯔꯒꯦ? ꯀꯅꯥꯒꯅꯣ ꯑꯃꯨꯛ ꯋꯥꯔꯤ ꯁꯥꯔꯤꯕ ꯑꯗꯨꯅ?" "ꯏꯇꯥꯎ ꯆꯥꯎꯇꯣꯟ, ꯅꯪꯗꯤ ꯅꯨꯃꯤꯗꯥꯡ ꯑꯁꯤꯗ ꯌꯦꯅꯈꯥ ꯑꯁꯤꯗ ꯀꯩꯗꯧꯔꯝꯂꯤꯕ?" "ꯑꯩ ꯂꯩꯔꯤꯁꯦ ꯎꯗ꯭ꯔꯥ ꯍꯥꯏ ꯋꯥꯅꯤ꯫ ꯈꯨꯖꯥꯝ ꯑꯁꯤꯅ ꯍꯦꯛꯇ ꯍꯩꯖꯤꯜꯂꯛꯏꯅꯦ꯫" "ꯅꯪ ꯂꯩꯔꯝꯅꯤ ꯍꯥꯏꯕꯗꯤ ꯀꯅꯥꯅ ꯈꯪꯅꯤ? ꯂꯥꯛꯂꯕꯗꯤ ꯃꯃꯥꯡꯂꯣꯝꯗ ꯆꯪꯂꯛꯎ ꯌꯥꯗ꯭ꯔꯣ?" "ꯅꯪꯒꯤ ꯈꯨꯖꯥꯝꯅ ꯏꯔꯨꯖꯕ ꯂꯥꯛꯄꯒ ꯆꯞ ꯃꯥꯟꯅꯈ꯭ꯔꯦ꯫" ꯋꯥꯍꯩ ꯑꯁꯤ ꯍꯥꯏꯗꯨꯅ ꯃꯃꯥꯏꯗꯨ ꯐꯠ ꯂꯩꯊꯣꯛꯇꯨꯅ ꯃꯃꯥꯡꯂꯣꯝꯗ ꯆꯨꯝꯗ꯭ꯔꯤꯡ ꯆꯠꯈꯤꯔꯝꯃꯤ꯫ "ꯏꯇꯥꯎ! ꯏꯇꯥꯎ! ꯀꯔꯤ ꯇꯧꯔꯕꯒꯦ ꯅꯪꯕꯣ? ꯅꯪꯕꯨ ꯆꯠꯂꯕꯣ?" ꯆꯥꯎꯇꯣꯟ ꯀꯔꯤꯁꯨ ꯈꯨꯝꯗ ꯃꯌꯨꯝ ꯇꯝꯅ ꯆꯠꯈ꯭ꯔꯦ꯫ ꯇꯣꯅꯨꯁꯨ ꯃꯅꯤꯡ ꯑꯗꯨꯗ ꯊꯣꯛꯂꯛꯇꯨꯅ ꯃꯄꯨꯔꯣꯏꯕꯗ ꯍꯥꯏ, "ꯀꯅꯥꯅꯣ? ꯀꯅꯥ ꯂꯥꯛꯄꯒꯦ? ꯀꯅꯥꯗꯅꯣ ꯅꯪꯅ ꯂꯥꯎꯔꯤꯕ ꯑꯗꯨꯅ?" "ꯏꯇꯥꯎ ꯆꯥꯎꯇꯣꯟꯗꯣ ꯃꯅꯤꯡ ꯑꯁꯤꯗ ꯂꯦꯞꯇꯨꯅ ꯂꯩꯔꯝꯃꯤ꯫ ꯑꯩꯁꯨ ꯈꯪꯗ꯭ꯔꯗꯨꯅ ꯈꯨꯖꯥꯝꯅ ꯍꯦꯛ ꯍꯩꯖꯤꯜꯂꯨꯔꯦ꯫ ꯀꯔꯤꯁꯨ ꯍꯥꯏꯔꯝꯗ꯭ꯔ ꯆꯨꯝꯗ꯭ꯔꯤꯡ ꯑꯗꯨꯝ ꯆꯠꯈ꯭ꯔꯦ꯫" ꯇꯣꯅꯨ ꯃꯉꯛ ꯑꯗꯨ ꯆꯦꯞꯊꯗꯨꯅ ꯃꯃꯥꯡꯂꯣꯝꯗ ꯑꯃꯨꯛ ꯌꯦꯡꯉꯤ꯫ "ꯅꯨꯃꯤꯗꯥꯡ ꯑꯁꯤꯗ ꯃꯍꯥꯛꯇꯤ ꯑꯩꯈꯣꯏꯗ ꯀꯔꯤ ꯇꯧꯕ ꯂꯥꯛꯂꯤꯕ? ꯅꯠꯇꯦ ꯃꯄꯥ, ꯃꯥꯕꯨ ꯍꯨꯔꯥꯟꯕꯒ ꯆꯠꯂꯕ ꯖꯥꯠꯂꯣ? ꯑꯩꯗꯤ ꯁꯨꯝ ꯁꯨꯝ ꯆꯤꯡꯅꯔꯛꯂꯦꯕꯣ꯫" "ꯍꯩ, ꯃꯍꯥꯛ ꯑꯗꯨꯒꯨꯝꯕ ꯃꯤ ꯅꯠꯇꯦꯀꯣ꯫" "ꯏꯁ, ꯅꯪꯅ ꯂꯣꯏꯅ ꯈꯪꯕꯤꯔꯣꯅꯦ꯫ ꯍꯨꯔꯥꯟꯕ ꯂꯥꯛꯄ ꯅꯠꯇ꯭ꯔꯕꯗꯤ ꯃꯍꯥꯛꯇꯤ ꯁꯤꯗ ꯀꯩꯗꯧꯗꯧꯔꯤꯕ? ꯍꯥꯏꯕꯤꯔꯤꯕ ꯑꯁꯤꯅꯤ, ꯍꯌꯦꯡꯗꯒꯤꯗꯤ ꯃꯈꯣꯏꯒ ꯄꯨꯟꯕ ꯌꯥꯔꯔꯣꯏꯀꯣ꯫ ꯌꯨꯝꯗꯒꯤ ꯃꯄꯥꯜ ꯊꯣꯛꯄ ꯌꯥꯔꯔꯣꯏ ꯍꯥꯏꯔꯤꯕ ꯑꯁꯤꯅꯤ꯫" "ꯇꯣꯅꯨ, ꯑꯗꯨꯗꯤ ꯅꯪ ꯍꯦꯟꯃꯟꯗ꯭ꯔꯣ? ꯄꯤꯁꯛ ꯄꯤꯛꯂꯤꯉꯩ ꯃꯇꯝ ꯑꯗꯨꯗꯒꯤꯅꯤ ꯃꯍꯥꯛꯀ ꯑꯩꯒ ꯂꯣꯏꯅꯔꯛꯂꯤꯕ꯫ ꯑꯩꯅ ꯃꯥꯒ ꯇꯤꯟꯅꯕ ꯑꯁꯤꯕꯨ ꯀꯌꯥꯃꯨꯛ ꯌꯥꯝꯅ ꯀꯥꯏꯔꯕꯒꯦ?" "ꯏꯕꯨꯡꯉꯣ, ꯁꯪꯒꯅ ꯃꯤ ꯃꯥꯡꯍꯟꯕꯅꯤꯀꯣ꯫ ꯌꯨ ꯊꯛꯄ ꯃꯤ ꯇꯤꯟꯅꯔꯕꯗꯤ ꯐꯅ ꯊꯛꯇꯕ ꯃꯤ ꯑꯣꯏꯁꯅꯨ, ꯑꯗꯨꯝ ꯊꯛꯈꯤꯅꯤ꯫ ꯍꯨꯔꯥꯟꯕ ꯃꯍꯥꯛꯀ ꯇꯤꯟꯅꯔꯕꯗꯤ ꯅꯪꯁꯨ ꯅꯣꯡꯃꯗꯤ ꯍꯨꯔꯥꯟꯕ ꯍꯥꯏꯕꯗꯣ ꯑꯣꯏꯔꯛꯀꯗꯧꯔꯤꯕꯅꯤꯅꯦ꯫ ꯑꯉꯥꯡꯃꯛꯁꯨ ꯅꯠꯇꯦ ꯅꯪ꯫ ꯃꯨꯟꯅ ꯋꯥꯈꯜ ꯈꯜꯂꯨꯀꯣ꯫" "ꯑꯦ, ꯑꯩꯗꯤ ꯀꯥꯎꯏꯅꯦꯍꯦ꯫ ꯉꯥ ꯊꯣꯡꯕꯅꯤꯀꯣ ꯑꯩꯈꯣꯏꯒꯤ꯫ ꯄꯨꯡꯀꯥꯎ ꯍꯦꯛ ꯀꯥꯎꯕꯒꯤ ꯋꯥꯅꯤꯁꯦ꯫" ꯆꯥꯕꯒꯤꯗꯤ ꯌꯦꯡꯉꯨꯅꯦ꯫" ꯐꯩꯖꯥꯎ ꯆꯥꯛꯈꯨꯝꯗ ꯆꯪꯈ꯭ꯔꯦ꯫ ꯇꯣꯅꯨꯁꯨ ꯆꯪꯂꯦ꯫ ꯐꯩꯖꯥꯎꯅ, "ꯁꯤꯔꯥ ꯑꯩꯒꯤ ꯆꯥꯛꯁꯤꯔꯣ?" "ꯍꯣꯏ, ꯍꯣꯏ, ꯑꯗꯨꯅꯤ, ꯆꯥꯕꯤꯔꯣ꯫" "ꯍꯥꯎꯔꯅꯤꯗ꯫" "ꯆꯥꯕꯤꯌꯨ, ꯆꯥꯕꯤꯌꯨ, ꯏꯟꯁꯥꯡꯒ ꯌꯥꯝꯅ ꯂꯩꯔꯤ, ꯑꯣꯛꯇ꯭ꯔꯤ ꯐꯥꯎꯕ ꯄꯤꯖꯗꯣꯏꯅꯤ꯫" "ꯑꯩꯈꯣꯏ ꯅꯨꯄꯤꯁꯦ ꯉꯁꯤꯗꯤ ꯈꯪꯅꯨꯡ ꯍꯦꯛ ꯅꯨꯡꯁꯤꯔꯛꯄꯒꯨꯝ ꯇꯧꯏꯍꯦ꯫" "ꯌꯥꯔꯦ, ꯅꯪꯒꯤ ꯀꯗꯔꯗꯣ ꯑꯩ ꯂꯣꯏꯅ ꯈꯪꯂꯦ, ꯇꯨꯃꯤꯟꯅ ꯆꯥꯕꯤꯔꯣ꯫" ꯐꯩꯖꯥꯎ ꯉꯥ ꯊꯣꯡꯕ ꯑꯗꯨꯕꯨ ꯍꯥꯎꯅ ꯆꯥꯔꯤ꯫ ꯆꯥꯎꯇꯣꯟꯁꯨ ꯃꯌꯨꯝ ꯌꯧꯔꯦ꯫ ꯊꯣꯡ ꯑꯗꯨ ꯂꯣꯟꯁꯤꯜꯂꯤ꯫ ꯐꯃꯨꯡ ꯀꯥꯗ ꯑꯃꯨꯛ ꯆꯪꯉꯤ꯫ ꯃꯥꯒꯤ ꯅꯨꯄꯤꯅ ꯇꯨꯝꯂꯤꯕ ꯑꯗꯨꯕꯨ ꯎꯔꯦ꯫ ꯃꯄꯨꯛꯅꯤꯡꯗ ꯍꯥꯏꯖꯩ, "ꯊꯝꯕꯥꯜ, ꯑꯩꯒꯤ ꯅꯥꯛꯇ ꯂꯩꯕꯗꯒꯤ ꯅꯪꯁꯦ ꯑꯣꯟꯊꯣꯛꯅ ꯅꯔꯥꯏꯕꯛ ꯊꯤꯕ ꯍꯥꯏꯕꯗꯣ ꯑꯣꯏꯔꯦꯀꯣ꯫ ꯑꯗꯨꯉꯩ ꯅꯪꯅ ꯂꯩꯁꯥꯔꯤꯉꯩ ꯐꯖꯈꯤꯕ ꯄꯨꯝꯕꯗꯣ ꯍꯧꯖꯤꯛꯇꯤ ꯄꯨꯡꯃꯥꯡ ꯃꯥꯡꯈ꯭ꯔꯦ꯫ ꯃꯁꯤ ꯄꯨꯝꯕ ꯑꯩꯅ ꯃꯇꯤꯛ ꯆꯥꯕ ꯅꯨꯄꯥ ꯑꯃ ꯑꯣꯏꯕ ꯉꯝꯍꯧꯗꯕꯒꯤꯅꯤꯀꯣ꯫ ꯊꯝꯕꯥꯜ, ꯅꯪ ꯑꯩꯕꯨ ꯁꯥꯎꯕ꯭ꯔꯣ? ꯑꯩꯒꯤ ꯋꯥꯈꯜꯁꯦ ꯑꯍꯦꯟꯕ ꯅꯨꯡꯉꯥꯏꯕꯗ ꯊꯤꯔꯨꯔꯦꯅꯦ꯫" ꯆꯥꯎꯇꯣꯟ ꯃꯥꯒꯤ ꯐꯃꯨꯡꯗ ꯍꯤꯞꯊꯩ꯫ ꯃꯤꯀꯨꯞ ꯑꯁꯤꯗ ꯃꯍꯥꯛꯀꯤ ꯋꯥꯈꯜ ꯑꯗꯨ ꯍꯣꯡꯂꯛꯄꯒꯨꯝ ꯇꯧꯔꯛꯏ꯫ ꯃꯃꯥꯡꯗ ꯍꯥꯟꯅ ꯑꯃꯨꯛꯇ ꯈꯜꯂꯨꯗꯕ ꯋꯥꯈꯜ ꯀꯌꯥ ꯑꯃ ꯃꯊꯪ ꯃꯊꯪ ꯈꯜꯂꯛꯏ꯫ "ꯑꯩꯕꯨ ꯒꯟꯖꯥ ꯊꯛꯄ ꯃꯤꯔꯦꯝ ꯍꯥꯏꯕ, ꯑꯩꯁꯤꯕꯨ ꯃꯤꯔꯦꯝꯂꯅꯦ? ꯏꯁꯥꯅ ꯏꯁꯥꯒꯤ ꯁꯛꯇꯝ ꯑꯁꯤ ꯐꯥꯎꯕ ꯈꯪꯖꯕ ꯉꯝꯗ꯭ꯔꯕ ꯑꯁꯨꯛ ꯀꯨꯏꯕ ꯃꯇꯝꯁꯦ ꯑꯩꯅ ꯂꯩꯄꯨꯡ ꯐꯝꯗꯨꯅ ꯑꯔꯦꯝꯕꯗ ꯃꯇꯝ ꯀꯌꯥ ꯑꯃ ꯃꯥꯡꯍꯜꯂꯨꯔꯦ꯫ ꯃꯁꯤꯅ ꯑꯩꯒꯤ ꯅꯨꯄꯤꯒꯤ ꯐꯖꯕ ꯁꯛꯇꯝ ꯑꯁꯤꯕꯨ ꯃꯌꯥꯏ ꯆꯝꯍꯟꯕꯅꯤ꯫ ꯃꯍꯥꯛꯅ ꯑꯩꯒꯤ ꯃꯔꯝꯗ ꯍꯥꯏꯈꯤꯕꯁꯤꯡꯗꯣ ꯑꯩꯒꯤ ꯅꯥꯀꯣꯡ ꯑꯅꯤꯁꯤꯗ ꯁꯣꯟꯊꯥꯡꯅꯅ ꯇꯥꯗꯨꯅ ꯑꯁꯨꯝ ꯂꯩꯔꯦ꯫ ꯑꯁꯤꯒꯨꯝꯕ ꯂꯝꯕꯤ ꯑꯁꯤꯗ ꯑꯩ ꯃꯈꯥ ꯇꯥꯅ ꯆꯠꯄ ꯌꯥꯗ꯭ꯔꯦ꯫" ꯃꯃꯤꯠꯇꯣ ꯄꯥꯡꯊꯣꯛꯇꯨꯅ ꯃꯥꯒꯤ ꯅꯨꯄꯤ ꯊꯝꯕꯥꯜꯗ ꯍꯥꯏꯐꯦꯠ ꯑꯃꯨꯛ ꯌꯦꯡꯉꯤ꯫ "ꯑꯋꯥꯕ ꯀꯌꯥ ꯈꯥꯡꯕꯗ ꯅꯪꯅ ꯂꯣꯟꯅ ꯂꯣꯟꯅ ꯀꯞꯈꯤꯕ, ꯑꯍꯤꯡ ꯀꯌꯥ ꯇꯨꯝꯗꯅ ꯀꯞꯈꯤꯕꯗꯣ ꯑꯩ ꯉꯁꯤꯗ ꯈꯪꯂꯛꯂꯦ꯫ ꯑꯩꯅ ꯅꯪꯕꯨ ꯀꯞꯆꯦꯠꯄꯤꯅꯤ ꯍꯥꯏꯅ ꯈꯜꯂꯨꯔꯦꯅꯦ, ꯊꯝꯕꯥꯜ꯫" ꯑꯁꯨꯝꯅ ꯑꯍꯤꯡ ꯑꯗꯣ ꯇꯞꯅ ꯇꯞꯅ ꯑꯁꯨꯝ ꯍꯧꯖꯤꯟꯈꯤꯔꯝꯃꯤ꯫ ꯃꯊꯪꯒꯤ ꯑꯌꯨꯛꯅꯤ꯫ ꯊꯝꯕꯥꯜ ꯍꯧꯒꯠꯂꯤ꯫ ꯌꯨꯝꯒꯤ ꯊꯕꯛ ꯏꯪꯈꯥꯡ ꯈꯔ ꯂꯣꯏꯁꯤꯜꯂꯤ꯫ ꯃꯗꯨꯒꯤ ꯇꯨꯡꯗꯅꯤ ꯃꯊꯟꯇ ꯍꯥꯏꯖꯩ, "ꯃꯄꯨꯔꯣꯏꯕꯕꯨ ꯋꯥꯈꯜ ꯇꯥꯅꯕ ꯋꯥꯔꯛꯄ ꯍꯥꯏꯕꯁꯤꯗꯤ ꯃꯥꯒꯤ ꯃꯥꯒꯤ ꯅꯨꯄꯤꯒꯤ ꯃꯊꯧꯅꯤ꯫ ꯉꯁꯤꯗꯒꯤ ꯑꯩꯁꯨ ꯍꯧꯔꯒꯦ꯫ ꯀꯥꯟꯅꯗꯦ꯫ ꯏꯆꯦ ꯇꯣꯝꯕꯤ ꯍꯣꯏꯗ ꯐꯠ ꯆꯠꯂꯨꯗꯨꯅ ꯁꯦꯜ ꯈꯔ ꯂꯧꯔꯨꯒꯦ꯫ ꯁꯦꯜꯗꯣ ꯄꯥꯏꯔꯒ ꯀꯩꯊꯦꯜꯗ ꯑꯃꯨꯛ ꯍꯥꯏꯒꯠꯂꯒꯦ꯫ ꯀꯩꯊꯦꯜꯗꯒꯤ ꯉꯥꯖꯥꯎ ꯑꯃ ꯂꯩꯊꯒꯦ꯫ ꯉꯥꯖꯥꯎꯅ ꯑꯣꯏꯅ ꯍꯦꯛꯇ ꯊꯕꯛ ꯑꯁꯤ ꯇꯧꯔꯒꯦ꯫" ꯃꯄꯨꯔꯣꯏꯕꯕꯨ ꯍꯥꯏꯐꯦꯠ ꯑꯃꯨꯛ ꯌꯦꯡꯉꯤ꯫ ꯃꯄꯨꯔꯣꯏꯕꯅ ꯌꯦꯠꯇ ꯑꯃꯨꯛ ꯑꯣꯟ, ꯑꯣꯏꯗ ꯑꯃꯨꯛ ꯆꯦꯞ ꯇꯧꯗꯨꯅ ꯂꯩꯔꯤꯕꯗꯨ ꯎꯔꯦ꯫ ꯋꯥ ꯀꯔꯤ ꯑꯃꯠꯇ ꯍꯥꯏꯔꯝꯗꯅ ꯃꯄꯥꯜꯗ ꯊꯨꯅ ꯊꯣꯛꯈ꯭ꯔꯦ꯫ ꯉꯥꯏꯍꯥꯛ ꯂꯩꯕꯒ ꯆꯥꯎꯇꯣꯟꯁꯨ ꯍꯧꯒꯠꯂꯛꯏ꯫ ꯃꯥꯒꯤ ꯅꯨꯄꯤꯕꯨ ꯌꯦꯡꯉꯤ꯫ "ꯀꯗꯣꯝꯗ ꯆꯠꯈ꯭ꯔꯦ ꯑꯗꯨꯅ ꯑꯃꯨꯛ? ꯀꯗꯥꯏꯗ ꯂꯩꯈ꯭ꯔꯕꯖꯥꯠꯅꯣ? ꯊꯝꯕꯥꯜ! ꯍꯣ ꯊꯝꯕꯥꯜ! ꯅꯪꯕꯨ ꯀꯗꯥꯏꯗ ꯂꯩꯕꯒꯦ?" ꯈꯨꯝꯂꯛꯇꯦꯅꯦ ꯃꯁꯦ꯫ ꯀꯗꯥꯏ ꯇꯥꯅ ꯆꯠꯈ꯭ꯔꯕꯅꯣ ꯍꯥꯏ ꯋꯥꯅꯤ꯫ ꯏꯆꯥ ꯅꯨꯄꯥꯗꯨꯁꯨ ꯂꯩꯇꯦ꯫ ꯀꯔꯤꯅꯣ ꯃꯃꯥ ꯃꯆꯥꯒꯤ ꯃꯑꯣꯡ ꯑꯁꯤꯕꯨ? ꯑꯌꯨꯛꯁꯤꯗ ꯆꯥꯛꯇꯨꯅ ꯊꯣꯡꯈ꯭ꯔꯕ ꯖꯥꯠꯂꯥ? ꯑꯁꯤ ꯍꯥꯏꯗꯨꯅ ꯆꯥꯛꯈꯨꯝꯗ ꯆꯪꯗꯨꯅ ꯌꯦꯡꯉꯤ꯫ ꯊꯣꯡꯂꯝꯗ꯭ꯔꯤꯅ ꯃꯁꯤꯗꯤ꯫ ꯉꯔꯥꯡ ꯅꯨꯃꯤꯗꯥꯡꯁꯨ ꯆꯔꯥ ꯍꯦꯜꯂꯦ ꯍꯥꯏꯕ ꯈꯪꯂꯤꯕꯅꯤ꯫ ꯆꯥꯛ ꯊꯣꯡꯂꯝꯗꯕꯤ ꯊꯕꯛ ꯆꯠꯈꯤꯕ ꯍꯥꯏꯕꯗꯨꯔ ꯃꯥꯒꯤꯁꯦ? ꯊꯝꯕꯥꯜ, ꯅꯪ ꯁꯤꯗꯤꯕꯀꯣ꯫ ꯊꯝꯕꯥꯜꯅ ꯃꯆꯦ ꯇꯣꯝꯕꯤꯕꯨ ꯀꯧꯏ꯫ "ꯍꯣꯏ ꯏꯆꯦ, ꯏꯆꯦ ꯇꯣꯝꯕꯤ, ꯑꯩ ꯂꯥꯛꯂꯤꯌꯦ, ꯃꯄꯥꯜꯗ ꯑꯃꯨꯛꯇ ꯊꯣꯛꯄꯤꯔꯛꯑꯣ꯫" ꯇꯣꯝꯕꯤꯁꯨ ꯏꯃꯨꯡꯗꯒꯤ ꯊꯣꯛꯂꯛꯏ꯫ ꯇꯣꯝꯕꯤꯅ, "ꯅꯪ ꯂꯥꯛꯂꯕ꯭ꯔꯥ?" "ꯍꯣꯏ ꯏꯆꯦ, ꯉꯔꯥꯡ ꯑꯩꯅ ꯍꯥꯏꯔꯝꯕ ꯁꯦꯟꯐꯝ ꯑꯗꯨꯕꯨ ꯂꯩꯔꯕꯅꯤ꯫ ꯐꯤꯖꯤꯁꯤꯗ ꯌꯦꯞꯇꯨꯅꯅꯦ ꯑꯩꯅ ꯊꯝꯂꯕꯅꯤ꯫ ꯁꯦ ꯁꯦ꯫" ꯑꯁꯤ ꯍꯥꯏꯗꯨꯅ ꯐꯤꯖꯤꯗ ꯀꯤꯔꯤꯕ ꯀꯤꯁꯤ ꯑꯗꯨ ꯊꯣꯛꯇꯨꯅ ꯁꯦꯜ ꯑꯗꯨ ꯊꯝꯕꯥꯜꯗ ꯄꯤ꯫ ꯑꯗꯨꯒ, "ꯀꯔꯤ ꯇꯧꯅꯒꯦ ꯍꯥꯏꯔꯤꯕꯅꯣ ꯁꯤꯕꯨ ꯅꯪꯕꯣ?" "ꯍꯣꯏ ꯏꯆꯦ, ꯍꯟꯗꯛꯇꯤ ꯊꯕꯛ ꯈꯔ ꯇꯧꯕ ꯇꯥꯔꯦ꯫ ꯑꯩꯒꯤ ꯏꯄꯨꯔꯣꯏꯕ ꯆꯥꯎꯇꯣꯟꯗꯣ ꯊꯕꯛ ꯁꯨ ꯈꯣꯠꯂꯨ ꯍꯥꯏꯕ ꯁꯨꯡꯌꯥ ꯌꯥꯗ꯭ꯔꯦ꯫ ꯃꯥꯅ ꯑꯁꯨꯝ ꯑꯗꯨꯝꯅ ꯇꯧꯗꯨꯅ ꯂꯩꯔꯕꯗꯤ ꯄꯨꯟꯁꯤ ꯑꯁꯦ ꯍꯤꯡꯕ ꯉꯝꯂꯣꯏꯗꯧꯔꯤ꯫ ꯃꯇꯥꯡ ꯆꯥꯔꯤꯉꯩ ꯑꯁꯤꯗ ꯑꯃꯨꯛꯇ ꯁꯦꯝꯗꯣꯛꯍꯧꯒꯦ ꯇꯧꯕꯅꯤ꯫" "ꯃꯗꯨꯗꯤ ꯌꯥꯝꯅ ꯐꯕ ꯋꯥꯅꯤꯅ꯫ ꯃꯍꯥꯛꯅ ꯃꯤꯔꯦꯝ ꯑꯣꯏꯗꯨꯅ ꯒꯟꯖꯥ ꯊꯛꯇꯨꯅ ꯂꯩꯊꯣꯛꯂꯤꯕ ꯃꯇꯝ ꯑꯁꯦ ꯀꯌꯥꯝ ꯀꯨꯏꯔꯦ? ꯃꯍꯥꯛꯅ ꯋꯥꯈꯜ ꯇꯥꯕ ꯅꯨꯄꯥ ꯑꯃ ꯑꯣꯏꯔꯝꯂꯒꯕꯨ ꯅꯪꯅ ꯑꯁꯤ ꯌꯧꯅ ꯋꯥꯔꯝꯈꯤꯗ꯭ꯔꯣ? ꯊꯝꯕꯥꯜ, ꯃꯤꯒꯤ ꯃꯒꯨꯟ ꯍꯥꯏꯕꯁꯤꯗꯤ ꯈꯔꯁꯨ ꯈꯪꯍꯟꯕ ꯐꯩꯀꯣ꯫" "ꯍꯣꯏ, ꯍꯣꯏ, ꯏꯆꯦ꯫ ꯑꯩꯅ ꯊꯣꯛꯂꯛꯂꯤꯕ ꯑꯁꯦ ꯃꯉꯣꯟꯗꯒ ꯀꯔꯤ ꯑꯃꯠꯇ ꯍꯥꯏꯔꯝꯕ ꯅꯠꯇꯦ꯫ ꯑꯩ ꯑꯃꯨꯛ ꯆꯠꯂꯒꯦ꯫ ꯀꯩꯊꯦꯜꯗꯁꯨ ꯍꯥꯏꯒꯠꯂꯨꯈꯤꯒꯗꯣꯏꯅꯤ꯫ ꯑꯗꯣ ꯏꯆꯦ, ꯅꯨꯃꯤꯠ ꯈꯔꯅꯤꯗꯤ ꯑꯩ ꯊꯕꯛ ꯁꯨꯕ ꯂꯦꯞꯀꯗꯣꯏꯅꯤꯀꯣ꯫" "ꯍꯣꯏ, ꯍꯣꯏ꯫ ꯅꯄꯨꯔꯣꯏꯕ ꯑꯗꯨꯗ ꯋꯥꯈꯜ ꯇꯥꯍꯜꯂꯛꯅꯕ ꯍꯣꯠꯅꯧ꯫" ꯑꯁꯨꯝꯅ ꯋꯥꯔꯤ ꯁꯥꯟꯅꯔꯕ ꯇꯨꯡꯗ ꯊꯝꯕꯥꯜ ꯃꯐꯝ ꯑꯗꯨꯗꯒꯤ ꯊꯣꯛꯂꯛꯂꯦ꯫ ꯑꯗꯨꯒ ꯀꯩꯊꯦꯜ ꯇꯝꯅ ꯑꯃꯨꯛ ꯆꯠꯂꯝꯃꯤ꯫ ꯀꯩꯊꯦꯜꯗꯅꯤ ꯉꯥ ꯌꯣꯟꯐꯝ ꯑꯃꯗ ꯆꯪꯂꯝꯃꯤ꯫ ꯊꯝꯕꯥꯜꯅ, "ꯏꯅꯦ, ꯃꯁꯤꯒꯤ ꯉꯀ꯭ꯔꯥ ꯑꯁꯤꯕꯨ ꯃꯃꯜ ꯀꯌꯥꯅꯣ?" ꯉꯥꯌꯣꯟꯕꯤ ꯅꯨꯄꯤ ꯑꯗꯨꯅ ꯍꯪꯂꯛꯏ꯫ "ꯊꯝꯕꯥꯜ, ꯀꯔꯤ ꯅꯨꯃꯤꯠꯅꯣꯅꯦ ꯉꯁꯤ ꯑꯁꯤꯕꯣ? ꯅꯪꯅꯒ ꯉꯥ ꯂꯩꯕ ꯂꯥꯛꯄ ꯑꯁꯤꯗꯤ ꯑꯣꯟꯊꯣꯛꯅ ꯊꯥꯖꯗꯦꯗ꯫" "ꯍꯣ ꯏꯅꯦ, ꯑꯩꯒꯤ ꯍꯧꯖꯤꯛ ꯑꯣꯏꯔꯤꯕ ꯄꯨꯟꯁꯤ ꯑꯁꯦ ꯑꯁꯨꯝꯅ ꯑꯣꯏꯔꯛꯀꯅꯤ ꯍꯥꯏꯕ ꯑꯩꯁꯨ ꯈꯛ ꯊꯥꯖꯔꯨꯗꯦ꯫ ꯊꯥꯖꯗꯕ ꯉꯥꯛꯇꯅꯤ ꯇꯧꯔꯤꯕꯁꯦ꯫ ꯑꯍꯥꯎꯕ ꯆꯥꯗꯕꯗꯅꯦ, ꯇꯨ, ꯂꯩꯀꯥꯁꯦ ꯃꯇꯨ ꯍꯧꯔꯕꯅꯤ꯫ ꯉꯁꯤꯗꯤ ꯉꯀ꯭ꯔꯥꯒ ꯁꯣꯏꯖꯤꯟꯒ ꯊꯣꯡꯕ ꯆꯥꯒꯦ ꯇꯧꯕ꯫" "ꯍꯣꯏ, ꯍꯣꯏ, ꯆꯥꯕ ꯌꯥꯔꯤꯀꯥꯟꯗ ꯑꯍꯥꯎ ꯑꯍꯥꯎꯕ ꯈꯜꯂꯒꯅꯦ ꯆꯥꯍꯧ, ꯑꯁꯤꯗ ꯂꯩꯔꯦ ꯑꯩꯈꯣꯏꯗꯤ꯫ ꯃꯁꯤꯅ ꯌꯥꯔꯗ꯭ꯔꯣ ꯅꯪꯕꯣ?" "ꯌꯥꯔꯅꯤ ꯏꯅꯦ, ꯌꯣꯝꯁꯤꯟꯕꯤꯔꯣ꯫ ꯃꯃꯜꯕꯨ ꯀꯌꯥ ꯍꯥꯏꯗꯣꯏꯅꯣ?" "ꯏꯕꯦꯝꯃ, ꯉꯥꯅꯒ ꯉꯥ ꯐꯪꯗꯕꯅꯤ, ꯄꯣꯠꯅꯒ ꯄꯣꯠ ꯁꯤꯠꯇꯕꯅꯤ, ꯃꯍꯨꯠꯇ ꯍꯦꯛ ꯌꯣꯟꯕ ꯍꯥꯏꯗꯨꯅꯤ꯫" ꯑꯁꯤ ꯍꯥꯏꯗꯨꯅ ꯉꯥꯗꯨꯒꯤ ꯃꯃꯜꯗꯣ ꯍꯥꯏꯔꯝꯃꯤ꯫ ꯊꯝꯕꯥꯜꯅ ꯁꯦꯜ ꯑꯗꯨ ꯄꯤꯔꯝꯗꯨꯅ ꯉꯥ ꯑꯗꯨ ꯄꯨꯗꯨꯅ ꯃꯌꯨꯝ ꯇꯝꯅ ꯍꯜꯂꯛꯂꯝꯃꯤ꯫ ꯁꯣꯝꯗꯅ ꯇꯣꯟꯖꯥꯎꯅ ꯆꯥꯎꯇꯣꯟꯒꯤ ꯃꯌꯨꯝ ꯇꯝꯅ ꯂꯥꯛꯂꯝꯃꯤ꯫ ꯃꯄꯨꯛꯅꯤꯡꯗ ꯈꯜꯂꯤ, "ꯉꯔꯥꯡ ꯑꯗꯨꯛ ꯐꯖꯅ ꯂꯩꯄꯨꯡ ꯐꯝꯕ ꯉꯟꯅ ꯊꯣꯛꯅꯔꯝꯁꯤ ꯍꯥꯏꯅꯈ꯭ꯔꯒ ꯍꯧꯖꯤꯛ ꯐꯥꯎꯕ ꯀꯅꯥ ꯑꯃꯠꯇ ꯂꯥꯛꯇꯦ ꯍꯥꯏ ꯋꯥꯅꯤ꯫ ꯃꯥꯒꯤ ꯐꯩꯖꯥꯎ ꯑꯗꯨꯁꯨ ꯅꯍꯥꯟꯈꯩꯗꯤ ꯐꯅ ꯉꯟꯕꯅꯤ꯫ ꯀꯗꯣꯝꯗ ꯐꯩꯗꯨꯅ ꯂꯩꯈ꯭ꯔꯕꯅꯣ ꯈꯪꯗꯦ, ꯂꯥꯛꯇꯦꯁꯦ꯫ ꯐꯅ ꯀꯨꯏꯅꯗꯤ ꯉꯥꯏꯔꯕꯅꯦ ꯑꯩꯁꯨ꯫ ꯆꯥꯎꯇꯣꯟꯗꯨꯁꯨ ꯃꯉꯥꯏ, ꯒꯟꯖꯥ ꯈꯔ ꯄꯨꯔꯛꯎ ꯍꯥꯏꯅ ꯍꯥꯏꯔꯨꯕꯗꯨꯗꯒꯤ ꯂꯥꯛꯇ꯭ꯔꯦꯅꯦꯁꯦ꯫ ꯃꯌꯨꯝꯗ ꯑꯣꯏꯅ ꯍꯦꯛꯇ ꯆꯪꯗꯨꯅ ꯈꯔꯇ ꯑꯣꯏꯔꯁꯨ ꯂꯧꯒꯦ꯫ ꯒꯟꯖꯥ ꯑꯗꯨꯕꯨ ꯂꯧꯔꯕꯗꯤ ꯌꯥꯔꯦ꯫" ꯑꯁꯤ ꯈꯟꯗꯨꯅ ꯆꯥꯎꯇꯣꯟꯒꯤ ꯃꯌꯨꯝ ꯇꯝꯅ ꯆꯠꯂꯝꯃꯤ꯫ ꯊꯝꯕꯥꯜꯁꯨ ꯃꯌꯨꯝ ꯌꯧꯔꯦ꯫ ꯉꯥ ꯌꯥꯎꯕ ꯈꯥꯎ ꯑꯗꯨꯕꯨ ꯌꯥꯟꯗꯨꯅ ꯃꯌꯨꯝꯗ ꯆꯪꯉꯤ꯫ ꯆꯥꯎꯇꯣꯟꯅ ꯙꯔꯤ ꯑꯗꯨꯗ ꯐꯝꯗꯨꯅ ꯂꯩꯔꯤ꯫ ꯃꯥꯒꯤ ꯅꯨꯄꯤꯅ ꯆꯪꯂꯛꯄ ꯑꯗꯨꯕꯨ ꯎꯔꯗꯨꯅ, "ꯊꯝꯕꯥꯜ, ꯅꯪꯕꯨ ꯑꯌꯨꯛ ꯑꯁꯤꯗ ꯀꯗꯥꯏꯗ ꯆꯠꯂꯨꯔꯤꯕꯅꯣꯅꯦ? ꯑꯉꯥꯡꯁꯨ ꯂꯩꯇꯦ꯫" "ꯍꯣ, ꯃꯅꯦ ꯈꯣꯏꯗ ꯂꯩꯈꯤꯕꯅꯤ꯫ ꯂꯩꯔꯝꯈꯤꯅꯤ, ꯁꯥꯟꯅꯔꯝꯈꯤꯅꯤ꯫" "ꯍꯣꯏꯅꯦ, ꯅꯪꯅ ꯑꯃꯨꯛ ꯀꯗꯣꯝꯗ ꯆꯠꯂꯨꯔꯤꯕꯅꯣꯕ? ꯑꯦ, ꯅꯈꯨꯠꯇ ꯌꯥꯜꯂꯤꯕ ꯈꯥꯎ ꯑꯗꯨꯅ ꯀꯩꯅꯣ?" ꯊꯝꯕꯥꯜ ꯃꯄꯨꯔꯣꯏꯕꯒꯤ ꯅꯥꯀꯜ ꯑꯗꯨꯗ ꯗꯛ ꯐꯝꯊꯩ, ꯑꯗꯨꯒ ꯃꯈꯣꯜ ꯑꯗꯨ ꯈꯔ ꯅꯧꯊꯗꯨꯅ, "ꯍꯣ, ꯉꯥꯅꯤ꯫ ꯉꯥ ꯆꯥꯅꯤꯡꯉꯦ ꯍꯥꯏꯗꯨꯅ ꯉꯥ ꯃꯆꯥ ꯑꯃꯇꯪ ꯀꯩꯊꯦꯜꯗꯒꯤ ꯂꯩꯔꯨꯕꯅꯤ꯫" ꯋꯥꯐꯝ ꯑꯁꯤꯕꯨ ꯇꯥꯕꯗ ꯆꯥꯎꯇꯣꯟꯗꯤ ꯈꯪꯍ ꯍꯦꯛ ꯍꯔꯥꯎꯔꯝꯃꯤ꯫ "ꯀꯔꯤ ꯍꯥꯏꯕ? ꯉꯥ ꯍꯥꯏꯕ? ꯑꯁꯦꯡꯕ꯭ꯔꯅꯦ ꯅꯨꯄꯤ? ꯀꯗꯥꯏ? ꯈꯥꯎꯗꯣ ꯑꯩꯉꯣꯟꯗ ꯄꯤꯔꯛꯑꯣ, ꯑꯩ ꯌꯦꯡꯒꯦ꯫" ꯃꯥꯒꯤ ꯅꯨꯄꯤꯗꯒꯤ ꯈꯥꯎ ꯑꯗꯨꯕꯨ ꯂꯧꯏ, ꯑꯗꯨꯒ ꯃꯃꯤꯠ ꯑꯗꯨ ꯂꯥꯎꯊꯣꯛꯇꯨꯅ ꯈꯥꯎ ꯃꯅꯨꯡꯗ ꯌꯦꯡꯏ꯫ ꯉꯀ꯭ꯔꯥ ꯑꯃ ꯌꯥꯎꯔꯤꯕ ꯑꯗꯨꯕꯨ ꯎꯔꯗꯨꯅ, "ꯉꯀ꯭ꯔꯥꯅꯤꯅꯦ ꯅꯨꯄꯤ, ꯀꯃꯥꯏ ꯇꯧꯅꯤ ꯑꯩꯗꯤ? ꯅꯪꯁꯦ ꯑꯣꯟꯊꯣꯛꯅ ꯃꯔꯝ ꯃꯣꯛꯄꯖꯥꯠꯅꯤꯀꯣ꯫ ꯉꯥ ꯑꯁꯦ ꯍꯧꯖꯤꯛꯅꯦ ꯌꯥꯝꯅ ꯍꯥꯎꯅ ꯁꯣꯏꯖꯤꯟꯒ ꯊꯣꯡꯒꯗꯧꯔꯤꯕꯅꯤ꯫ ꯑꯗꯨꯗꯤ ꯐꯖꯅ ꯐꯨꯗꯕ ꯌꯥꯔꯅꯤꯅꯦ꯫ ꯊꯝꯕꯥꯜ, ꯆꯥꯛ ꯀꯥꯏꯗꯣ ꯈꯔ ꯌꯥꯝ ꯊꯣꯡꯉꯨꯀꯣ꯫ ꯆꯥꯛ ꯃꯌꯥꯝ ꯑꯃ ꯆꯥꯒꯗꯣꯏꯅꯤꯀꯣ ꯑꯩ꯫" ꯑꯃꯨꯛꯁꯨ ꯃꯊꯟꯇ ꯍꯥꯏꯖꯩ, "ꯅꯨꯡꯉꯥꯏꯔꯦꯗ, ꯉꯔꯥꯡ ꯅꯨꯃꯤꯗꯥꯡ ꯉꯥ ꯊꯣꯡꯕ ꯆꯥꯕ ꯐꯪꯍꯧꯗ꯭ꯔꯕꯁꯨ ꯉꯁꯤꯗꯤ ꯆꯥꯕ ꯐꯪꯗꯧꯔꯦꯗꯅ, ꯑꯗꯨꯁꯨ ꯉꯀ꯭ꯔꯥꯒ ꯁꯣꯏꯖꯤꯟꯒ ꯊꯣꯡꯕ꯫ ꯉꯥ ꯑꯁꯤꯗꯤ ꯍꯧꯖꯤꯛ ꯊꯣꯡꯂꯅꯤ, ꯑꯗꯨꯕꯨ ꯋꯥꯐꯝ ꯑꯃꯗꯤ ꯅꯪ ꯑꯩ ꯍꯥꯟꯅ ꯍꯥꯏꯅꯍꯧꯕ ꯇꯥꯏ꯫" "ꯀꯔꯤ ꯋꯥꯐꯝꯅꯣꯅꯦ?" "ꯃꯅꯨꯡꯗ ꯌꯣꯝꯄꯥꯛ ꯂꯩꯕꯅꯤ꯫ ꯇꯨ, ꯑꯁꯣꯝꯒꯤ ꯏꯪꯈꯣꯜ ꯁꯔꯨꯛꯁꯦ ꯑꯁꯤꯃꯈꯩ ꯂꯣꯏꯅ ꯇꯧꯈꯥꯏꯕꯤꯌꯨ꯫ ꯑꯁꯤ ꯅꯠꯇ꯭ꯔꯕꯗꯤ ꯆꯥꯛ ꯆꯥꯕ ꯌꯥꯔꯣꯏ, ꯄꯤꯁꯨ ꯄꯤꯖꯔꯣꯏ꯫" "ꯑꯦ, ꯀꯔꯤ ꯋꯥꯅꯤ ꯍꯥꯏꯕꯒꯦ ꯅꯪꯒꯤ ꯋꯥꯗꯨꯗꯤ?" "ꯍꯧꯖꯤꯛ ꯃꯤꯔꯦꯝ ꯑꯣꯏꯗꯨꯅ ꯂꯩꯕꯒꯤ ꯃꯇꯝ ꯅꯠꯇꯦ꯫ ꯁꯨꯕ ꯅꯣꯝꯕ ꯀꯟꯕ ꯇꯥꯏ꯫ ꯅꯠꯇ꯭ꯔꯕꯗꯤ ꯅꯣꯡꯃꯗꯤ ꯁꯣꯏꯗꯅ ꯑꯩꯈꯣꯏ ꯑꯋꯥꯕ ꯇꯥꯒꯅꯤ꯫ ꯍꯣ, ꯃꯈꯣꯏ ꯄꯥꯕꯨꯡ, ꯈꯔꯁꯨ ꯋꯥꯈꯜ ꯇꯥꯕꯤꯔꯣ꯫ ꯆꯥꯛ ꯊꯦꯡꯈꯤꯅꯤꯁꯦ꯫ ꯑꯩ ꯆꯥꯛꯈꯨꯝꯗ ꯆꯪꯂꯒꯦ꯫ ꯏꯪꯈꯣꯜꯒꯤ ꯂꯩꯕꯥꯛ ꯑꯁꯦ ꯑꯃꯨꯛꯇ ꯇꯧꯈꯥꯏꯕꯤꯌꯨ꯫" ꯑꯁꯨꯝꯅ ꯍꯥꯏꯔꯝꯗꯨꯅ ꯊꯝꯕꯥꯜ ꯏꯃꯨꯡꯗ ꯆꯪꯈ꯭ꯔꯦ꯫ ꯆꯥꯎꯇꯣꯟꯅ ꯃꯊꯟꯇ ꯍꯥꯏꯖꯍꯧꯏ, "ꯀꯔꯤ? ꯏꯪꯈꯣꯜ ꯇꯧꯕ ꯍꯥꯏꯕ? ꯑꯗꯨ ꯅꯠꯇ꯭ꯔꯒꯅ ꯉꯥ ꯊꯣꯡꯕ ꯆꯥꯕ ꯐꯪꯂꯣꯏꯗꯧꯔꯤꯕ? ꯑꯁ, ꯀꯩꯅꯣ ꯑꯩꯅ ꯇꯧꯗꯣꯏꯁꯤꯕꯣ? ꯉꯥ ꯊꯣꯡꯕꯁꯨ ꯆꯥꯅꯤꯡꯉꯤ, ꯊꯕꯛ ꯁꯨꯕꯁꯨ ꯇꯜꯂꯦ ꯑꯩꯕꯣ꯫" ꯆꯥꯎꯇꯣꯟ ꯃꯇꯥꯡ ꯑꯁꯤꯗ ꯉꯔꯥꯡ ꯅꯨꯃꯤꯗꯥꯡꯗ ꯃꯍꯥꯛꯅ ꯈꯟꯈꯤꯕ ꯋꯥꯈꯜ ꯑꯗꯨ ꯈꯪꯅꯤꯡ ꯅꯤꯡꯁꯤꯡꯂꯛꯂꯝꯃꯤ꯫ "ꯑꯩꯗꯤ ꯀꯥꯎꯔꯨꯔꯦꯗꯅ, ꯑꯩꯒꯤ ꯊꯝꯕꯥꯜꯒꯤ ꯃꯤꯠꯇꯒꯤ ꯄꯤ ꯃꯔꯤꯛ ꯑꯃꯠꯇ ꯇꯥꯍꯜꯂꯔꯣꯏ ꯍꯥꯏꯅ ꯑꯩꯅ ꯉꯔꯥꯡ ꯈꯟꯈ꯭ꯔꯦꯀꯣ꯫ ꯌꯥꯍꯧꯔꯛꯄ ꯑꯁꯤꯗ ꯑꯃꯨꯛ ꯀꯥꯎꯗꯨꯅ ꯂꯩꯔꯝꯂꯤꯕ ꯑꯁꯤꯅ ꯀꯃꯥꯏꯅ ꯇꯧꯔꯤꯕꯖꯥꯠꯅꯣ? ꯍꯧꯖꯤꯛ ꯑꯩ ꯇꯟꯕ ꯌꯥꯗ꯭ꯔꯦ꯫ ꯑꯩ ꯁꯨꯛꯇꯟ ꯇꯟꯕ ꯌꯥꯗ꯭ꯔꯦ꯫ ꯑꯩ ꯊꯕꯛ ꯁꯨꯕ ꯍꯧꯔꯒꯦ꯫ ꯑꯩꯒꯤ ꯅꯨꯄꯤꯒꯤ ꯃꯇꯦꯡ ꯄꯥꯡꯂꯒꯦ꯫ ꯃꯥꯕꯨ ꯑꯩꯅ ꯈꯛ ꯃꯈꯥ ꯇꯥꯅ ꯋꯥꯍꯜꯂꯔꯣꯏꯒꯦ꯫" ꯃꯄꯨꯛꯅꯤꯡꯗ ꯑꯁꯨꯝꯅ ꯈꯟꯗꯨꯅ ꯐꯨꯛ ꯍꯧꯒꯠꯇꯨꯅ ꯃꯅꯤꯡꯂꯣꯝꯗ ꯆꯠꯂꯤ꯫ ꯃꯅꯤꯡꯗ ꯂꯩꯔꯤꯕ ꯌꯣꯝꯄꯥꯛ ꯑꯗꯨꯕꯨ ꯃꯈꯨꯠꯇ ꯄꯥꯏꯗꯨꯅ ꯏꯪꯈꯣꯜ ꯑꯗꯨ ꯇꯝꯅ ꯂꯥꯛꯏ꯫ ꯆꯥꯎꯇꯣꯟ ꯆꯍꯤ ꯀꯌꯥꯒꯤ ꯃꯇꯨꯡꯗ ꯌꯣꯝꯄꯥꯛ ꯄꯥꯏꯗꯨꯅ ꯏꯪꯈꯣꯜ ꯁꯨꯕ ꯍꯧꯔꯝꯃꯤ꯫ ꯊꯝꯕꯥꯜꯅ ꯊꯣꯡꯅꯥꯎꯗꯒꯤ ꯃꯉꯛ ꯑꯗꯨ ꯂꯤꯊꯣꯛꯇꯨꯅ ꯌꯦꯡꯉꯤ꯫ ꯃꯄꯨꯔꯣꯏꯕꯅ ꯌꯣꯝꯄꯥꯛ ꯄꯥꯏꯗꯨꯅ ꯏꯪꯈꯣꯜ ꯇꯧꯔꯤꯕꯗꯨ ꯎꯔꯝꯃꯤ꯫ ꯃꯗꯨꯗ ꯃꯣꯃꯣꯟ ꯅꯣꯛꯇꯨꯅ ꯃꯄꯨꯛꯅꯤꯡꯗ ꯈꯟꯖꯩ, "ꯑꯩꯒꯤ ꯅꯨꯄꯥꯁꯦ ꯑꯩꯅ ꯍꯥꯏꯕ ꯈꯔꯗꯤ ꯏꯜꯂꯦꯁꯦ꯫ ꯌꯣꯝꯄꯥꯛꯀ ꯄꯥꯏꯗꯨꯅ ꯊꯕꯛ ꯁꯨꯕ ꯍꯧꯈ꯭ꯔꯦꯕ꯫ ꯅꯠꯇ꯭ꯔꯒ ꯃꯥꯒꯤ ꯑꯁꯤꯕꯨ ꯉꯥ ꯊꯣꯡꯕ ꯆꯥꯅꯤꯡꯕꯒꯤ ꯃꯌꯥꯏꯅ ꯇꯧꯔꯤꯕ ꯑꯣꯏꯔꯤꯕ ꯖꯥꯠꯂꯅꯦ? ꯍꯣꯏꯗ, ꯑꯃꯕꯨ ꯑꯣꯏꯔꯁꯨ ꯊꯕꯛ ꯁꯨꯕ ꯍꯧꯕ ꯍꯧꯔꯕꯗꯤ ꯌꯥꯔꯦ꯫ ꯁꯨꯖꯔꯁꯅꯨ꯫ ꯑꯩꯁꯨ ꯆꯥꯛ ꯑꯁꯦ ꯂꯣꯏꯁꯤꯟꯅꯕ ꯍꯣꯠꯅꯔꯒꯦ꯫" ꯊꯝꯕꯥꯜ ꯅꯣꯛꯐꯦꯠ ꯇꯧꯗꯨꯅ ꯆꯥꯛ ꯑꯗꯨ ꯃꯈꯥ ꯇꯥꯅ ꯊꯣꯡꯊꯩ꯫ ꯇꯣꯟꯖꯥꯎꯅ ꯃꯆꯤꯜ ꯑꯗꯨꯗ ꯃꯨꯔꯨꯝ ꯃꯨꯔꯨꯝ ꯁꯣꯟꯗꯨꯅ ꯃꯇꯥꯎ ꯆꯥꯎꯇꯣꯟꯒꯤ ꯃꯌꯨꯝꯗ ꯆꯪꯂꯛꯏ꯫ "ꯂꯩꯔꯝꯂꯗꯤ ꯐꯠꯅꯤꯗ ꯃꯗꯣ꯫ ꯍꯣꯏꯗ, ꯂꯩꯔꯝꯒꯅꯤ꯫ ꯃꯥꯅꯕꯨ ꯌꯨꯝꯗ ꯂꯩꯇꯅ ꯀꯗꯥꯏꯗ ꯂꯩꯒꯅꯤ ꯍꯥꯏꯕꯒꯦ? ꯂꯩꯄꯨꯡꯒ ꯃꯌꯨꯝꯁꯤꯒ ꯃꯉꯥꯏ꯫ ꯃꯥꯒꯤ ꯅꯨꯄꯤꯗꯣ ꯑꯃꯨꯛ ꯂꯩꯔꯝꯗꯅꯕꯀꯣ꯫ ꯊꯕꯛ ꯁꯨꯕ ꯆꯠꯂꯝꯂꯕꯗꯤ ꯑꯣꯟꯊꯣꯛꯅ ꯐꯈ꯭ꯔꯅꯤꯗ꯫" ꯑꯁꯨꯝ ꯆꯪꯂꯛꯄꯅ ꯏꯪꯈꯣꯜꯗ ꯃꯇꯥꯎ ꯆꯥꯎꯇꯣꯟꯅ ꯌꯣꯝꯄꯥꯛ ꯄꯥꯏꯗꯨꯅ ꯂꯩꯕꯥꯛ ꯇꯧꯔꯤꯕꯗꯨ ꯎꯔꯝꯃꯤ꯫ "ꯑꯦ, ꯑꯁꯤꯗ ꯌꯣꯝꯄꯥꯛ ꯄꯥꯏꯗꯨꯅ ꯂꯩꯕꯥꯛ ꯇꯧꯔꯤꯕ ꯑꯁꯤꯕꯨ ꯏꯇꯥꯎ ꯆꯥꯎꯇꯣꯜꯂꯅꯦ? ꯃꯥꯅꯤꯅꯦꯍꯦ꯫ ꯀꯩꯅꯣꯗ, ꯑꯩꯕꯨ ꯃꯪꯂ ꯇꯥꯏꯕꯪꯂ ꯇꯧꯔꯤꯁꯤꯕꯣ? ꯍꯦꯛꯇ ꯆꯪꯁꯤꯜꯂꯒꯦ꯫" ꯑꯁꯤ ꯍꯥꯏꯗꯨꯅ ꯆꯥꯎꯇꯣꯟꯒꯤ ꯃꯅꯥꯛ ꯇꯝꯅ ꯆꯪꯁꯤꯜꯂꯤ꯫ "ꯏꯇꯥꯎ, ꯏꯇꯥꯎ, ꯀꯔꯤꯅꯣ ꯇꯧꯔꯝꯂꯤꯕ ꯃꯇꯧ ꯑꯁꯤꯕꯣ? ꯑꯩꯕꯨ ꯄꯨꯡꯉꯛ ꯉꯛꯂꯦꯅꯦ ꯇꯧꯔꯤꯕꯁꯦ꯫ ꯏꯇꯥꯎ, ꯅꯪ ꯂꯥꯛꯂꯤꯕ꯭ꯔꯥ? ꯏꯇꯥꯎ, ꯎꯄꯥꯏ ꯂꯩꯇꯦ꯫ ꯇꯧꯕ ꯑꯗꯨꯝ ꯇꯥꯔꯦ꯫ ꯅꯪꯅ ꯑꯁꯨꯝꯅ ꯇꯧꯔꯝꯕ ꯑꯁꯤꯗꯤ ꯑꯩꯗꯤ ꯁꯨꯡꯊꯥ ꯍꯦꯛ ꯊꯥꯖꯗꯦ꯫ ꯅꯪꯕꯨ ꯍꯩꯕꯨ ꯍꯩꯅꯕ꯭ꯔꯣ?" "ꯍꯩꯅꯔꯤꯔꯥ ꯍꯩꯅꯗ꯭ꯔꯤꯔꯥ ꯈꯪꯖꯕ ꯅꯠꯇꯦꯗ꯫ ꯁꯤ ꯇꯧꯗ꯭ꯔꯕꯗꯤ ꯑꯩꯈꯣꯏ ꯅꯨꯄꯤꯅ ꯆꯥꯛ ꯄꯤꯖꯔꯨꯏ꯫" "ꯑꯦ, ꯑꯗꯨꯒꯤ ꯑꯣꯏꯔꯦ꯫ ꯅꯪꯁꯨ ꯏꯇꯥꯎ ꯏꯕꯨꯡꯉꯣ, ꯅꯨꯄꯤꯗꯤ ꯐꯖꯅ ꯀꯤꯕꯖꯥꯠꯅꯤꯅꯦ꯫" "ꯀꯤꯗ ꯌꯥꯔꯤꯕꯣ? ꯃꯥꯅꯅꯤꯅꯦ ꯑꯩ ꯊꯥꯛꯂꯤꯁꯦ꯫" "ꯍꯣꯏꯁꯦ, ꯐꯔꯦ꯫ ꯉꯔꯥꯡ ꯑꯗꯨꯛ ꯐꯖꯅ ꯉꯁꯤ ꯑꯁꯤ ꯈꯔ ꯉꯟꯅ ꯊꯣꯛꯅꯔꯛꯁꯦ ꯍꯥꯏꯅꯈ꯭ꯔꯒ ꯀꯩꯅꯣ ꯍꯥꯏꯕꯅꯤꯗ, ꯃꯇꯥꯡ ꯆꯥꯗꯅ ꯊꯕꯛ ꯌꯥꯝꯅ ꯐꯕ꯭ꯔꯥ ꯍꯥꯏꯕꯕꯨ?" "ꯏꯇꯥꯎ, ꯂꯩꯄꯨꯡ ꯐꯝꯕꯒꯤ ꯊꯕꯛ ꯑꯁꯦ ꯑꯩ ꯇꯣꯛꯂꯒꯦ ꯍꯥꯏꯅ ꯈꯜꯂꯦ꯫ ꯑꯩꯈꯣꯏ ꯑꯍꯨꯝꯅ ꯂꯩꯄꯨꯡ ꯐꯝꯗꯨꯅ ꯒꯟꯖꯥ ꯊꯛꯇꯨꯅ ꯃꯥꯡꯍꯜꯂꯛꯂꯤꯕ ꯃꯇꯝꯁꯦ ꯀꯌꯥꯝ ꯀꯨꯏꯔꯦ? ꯑꯩꯈꯣꯏꯒꯤ ꯅꯨꯄꯤ, ꯑꯩꯈꯣꯏꯒꯤ ꯏꯆꯥꯁꯤꯡ ꯑꯁꯤ ꯂꯣꯏꯅ ꯋꯥꯔꯦ꯫ ꯏꯇꯥꯎ, ꯑꯩꯈꯣꯏ ꯊꯕꯛ ꯁꯨꯕ ꯍꯧꯔꯁꯤ꯫" "ꯑꯦ, ꯀꯗꯣꯝꯗꯒꯤ ꯅꯣꯡꯂꯩ ꯅꯨꯡꯁꯤꯠꯅꯣ ꯃꯁꯤꯅ? ꯏꯇꯥꯎ, ꯅꯪꯁꯦ ꯉꯔꯥꯡꯒꯤ ꯆꯥꯎꯇꯣꯟꯗꯨꯅꯤꯀꯣ?" "ꯍꯣꯏꯅꯦ, ꯑꯩ ꯆꯥꯎꯇꯣꯟꯅꯤꯅꯦ ꯏꯇꯥꯎ꯫ ꯑꯩꯅ ꯍꯥꯏꯔꯤꯕ ꯋꯥꯐꯝꯁꯦ ꯑꯁꯦꯡꯕꯅꯤ꯫ ꯑꯩꯈꯣꯏ ꯉꯁꯤꯗꯒꯤ ꯊꯕꯛ ꯁꯨꯕ ꯍꯧꯔꯁꯤ꯫ ꯏꯇꯨ ꯏꯆꯥꯕꯨ ꯅꯨꯡꯉꯥꯏꯅ ꯊꯝꯂꯁꯤꯅꯦ꯫" ꯋꯥꯐꯝ ꯑꯁꯤꯗ ꯇꯣꯟꯖꯥꯎꯗꯨ ꯃꯈꯨꯠ ꯑꯗꯨꯅ ꯃꯀꯣꯛꯇ ꯍꯣꯠꯂꯤ, ꯑꯗꯨꯒ, "ꯈꯪꯗ꯭ꯔꯦꯗ ꯇꯧꯔꯤꯁꯤ꯫ ꯏꯇꯥꯎ ꯐꯩꯖꯥꯎ ꯐꯪꯉꯤ ꯂꯥꯛꯍꯧꯗꯦ, ꯅꯪ ꯐꯪꯉꯤ ꯂꯥꯛꯇꯦ꯫ ꯂꯥꯛꯇꯕ ꯑꯗꯨꯗ ꯉꯔꯥꯡ ꯅꯪꯉꯣꯟꯗ ꯍꯥꯏꯈꯤꯕ ꯒꯟꯖꯥꯗꯣ ꯈꯔ ꯂꯧꯔꯨꯒꯦ ꯍꯥꯏꯅ ꯑꯩꯒꯤꯁꯤꯗ ꯂꯥꯛꯂꯤꯕꯅꯤ꯫ ꯅꯪꯅ ꯑꯃꯨꯛ ꯋꯥꯈꯜ ꯈꯪꯇꯥ ꯇꯥꯔꯒ ꯂꯩꯔꯝꯕ ꯑꯁꯤꯗ ꯑꯩ ꯏꯕꯨ ꯏꯀꯥꯏꯔꯦ ꯇꯧꯔꯤꯁꯦ꯫" "ꯅꯪꯒꯤ ꯒꯟꯖꯥꯗꯨꯗꯤ ꯀꯥꯎꯗꯕ ꯑꯣꯏꯔꯦ꯫ ꯁꯦ, ꯁꯦ, ꯑꯩꯅ ꯃꯄꯨꯜ ꯑꯃ ꯄꯤꯅꯤ꯫" ꯁꯣꯝꯗꯅ ꯐꯩꯖꯥꯎꯁꯨ ꯂꯩꯄꯨꯡ ꯑꯗꯨꯗꯒꯤ ꯆꯥꯎꯇꯣꯟꯒꯤ ꯃꯌꯨꯝ ꯇꯝꯅ ꯀꯟꯅ ꯆꯦꯜꯂꯛꯏ꯫ "ꯏꯇꯥꯎ ꯑꯅꯤꯃꯛ ꯂꯩꯄꯨꯡ ꯑꯁꯤꯗ ꯑꯃꯠꯇ ꯂꯩꯇꯦꯅꯦ꯫ ꯏꯇꯥꯎ ꯆꯥꯎꯇꯣꯟ ꯍꯣꯏꯗ ꯁꯣꯏꯗꯅ ꯂꯩꯔꯝꯕ ꯇꯥꯏ꯫ ꯑꯩꯅꯗꯤ ꯑꯩꯒꯤ ꯅꯨꯄꯤꯅ ꯆꯠꯈꯤꯕ ꯌꯥꯔꯣꯏ ꯍꯥꯏꯅ ꯊꯤꯡꯂꯕꯁꯨ ꯅꯥꯔꯣꯟꯗ ꯇꯨꯃꯤꯟꯅ ꯆꯦꯟꯊꯣꯔꯛꯏ꯫ ꯑꯗꯨꯒ ꯃꯈꯣꯏ ꯑꯅꯤꯗꯤ ꯂꯩꯔꯝꯗ꯭ꯔꯕ?" ꯐꯩꯖꯥꯎ ꯑꯁꯨꯝ ꯆꯦꯜꯂꯛꯄꯅ ꯆꯥꯎꯇꯣꯟꯒꯤ ꯃꯌꯨꯝ ꯌꯧꯔꯦ꯫ ꯆꯥꯎꯇꯣꯟꯅ, "ꯑꯁꯤꯗ ꯆꯦꯜꯂꯛꯏꯕ ꯑꯁꯤꯕꯨ ꯏꯇꯥꯎ ꯐꯩꯖꯥꯎ ꯅꯠꯇꯕ꯭ꯔꯥꯅꯦ?" "ꯃꯥꯅꯤꯗ, ꯏꯇꯥꯎ ꯐꯩꯖꯥꯎꯅꯤ꯫ ꯀꯩꯗꯧꯕ ꯌꯥꯎꯔꯕꯖꯥꯠꯅꯣ ꯃꯍꯥꯛꯅ ꯑꯁꯨꯛ ꯀꯟꯅ ꯆꯦꯜꯂꯛꯂꯤꯕ ꯑꯁꯤꯅ? ꯏꯇꯥꯎ, ꯃꯥꯒꯤꯁꯦ ꯃꯤꯒꯤ ꯃꯄꯣꯠꯀ ꯍꯨꯔꯥꯜꯂꯨꯔꯤꯕ ꯖꯥꯠꯂꯅꯦ?" ꯐꯩꯖꯥꯎ ꯁꯣꯔ ꯊꯕꯦꯠ ꯊꯕꯦꯠ ꯍꯣꯜꯂꯤ, ꯑꯗꯨꯒ, "ꯅꯈꯣꯏ ꯑꯅꯤꯅ ꯁꯤꯗ ꯂꯩꯔꯝꯒꯅꯤ ꯍꯥꯏꯕꯁꯦ ꯑꯩ ꯈꯪꯂꯕꯅꯤ꯫ ꯑꯩ ꯂꯩꯄꯨꯡꯗꯁꯨ ꯌꯧꯔꯨꯔꯕꯅꯤ꯫" ꯆꯥꯎꯇꯣꯟꯅ, "ꯀꯩꯗꯧꯔꯦ? ꯅꯪꯅ ꯑꯗꯨ ꯀꯟꯅ ꯆꯦꯜꯂꯛꯂꯤꯕ ꯑꯗꯨꯅ ꯀꯔꯤ ꯄꯣꯠ ꯍꯨꯔꯥꯜꯂꯨꯔꯤꯕꯅꯣ?" "ꯄꯣꯠ ꯍꯨꯔꯥꯜꯂꯨꯕꯒꯤ ꯅꯠꯇꯦꯗ꯫ ꯑꯩꯈꯣꯏ ꯊꯣꯡꯒꯥꯜ ꯃꯄꯥ ꯐꯥꯎꯔꯛꯄ ꯑꯗꯨꯗ ꯑꯩꯈꯣꯏ ꯅꯨꯄꯤꯅ ꯎꯈꯤꯅꯤ ꯍꯥꯏꯗꯨꯅ ꯀꯟꯅ ꯆꯦꯜꯂꯛꯄꯅꯤ꯫ ꯊꯣꯛꯈꯤꯕ ꯌꯥꯔꯣꯏ ꯍꯥꯏꯅ ꯍꯦꯛꯇ ꯁꯦꯟꯅꯗꯨꯅ ꯂꯩꯈꯤꯕꯒꯤ ꯋꯥꯅꯤ꯫ ꯁꯤ ꯐꯥꯎꯕ ꯇꯨꯃꯤꯟꯅ ꯆꯦꯟꯊꯣꯔꯛꯏꯅꯤ꯫ ꯏꯇꯥꯎ, ꯙꯥꯔꯤ ꯑꯁꯤꯗ ꯐꯝꯁꯤꯜꯂꯣ꯫" ꯑꯁꯤ ꯍꯥꯏꯗꯨꯅ ꯃꯈꯣꯏ ꯑꯍꯨꯝꯗꯣ ꯙꯥꯔꯤ ꯑꯗꯨꯗ ꯄꯔꯦꯡ ꯁꯥꯅ ꯐꯝꯃꯤ꯫ ꯇꯣꯟꯖꯥꯎꯅ, "ꯏꯇꯥꯎ, ꯏꯇꯥꯎ ꯆꯥꯎꯇꯣꯟꯁꯦ ꯌꯣꯝꯄꯥꯛꯀ ꯄꯥꯏꯔꯒ ꯊꯕꯛ ꯁꯨꯔꯒ ꯂꯩꯔꯝꯕꯒꯤ ꯋꯥꯅꯤꯁꯦ꯫" "ꯑꯦ, ꯃꯥꯅꯕꯣ? ꯃꯥꯗꯤ ꯀꯔꯤꯒꯤ ꯊꯕꯛ ꯁꯨꯔꯤꯕ?" "ꯊꯕꯛ ꯁꯨꯗ꯭ꯔꯕꯗꯤ ꯃꯥꯒꯤ ꯅꯨꯄꯤꯅ ꯆꯥꯛ ꯄꯤꯖꯔꯣꯏ ꯍꯥꯏꯌꯦꯌꯦ꯫" "ꯑꯦ, ꯂꯣꯏꯔꯦꯍꯦ꯫" ꯐꯩꯖꯥꯎꯅ ꯆꯥꯎꯇꯣꯟꯗ ꯍꯪꯉꯤ꯫ "ꯏꯇꯥꯎ, ꯅꯪꯅ ꯉꯔꯥꯡ ꯅꯨꯃꯤꯗꯥꯡ ꯇꯧꯔꯝꯂꯤꯕ ꯑꯗꯨꯅ ꯀꯔꯤꯅꯣ? ꯃꯔꯝꯁꯨ ꯍꯥꯏꯔꯝꯗꯅ ꯅꯪꯗꯤ ꯑꯗꯨꯝ ꯆꯠꯈ꯭ꯔꯦ꯫ ꯌꯦꯅꯈꯥ ꯃꯅꯤꯡ ꯑꯗꯨꯗ ꯅꯪꯕꯨ ꯀꯩꯗꯧꯔꯝꯂꯤꯕꯅꯣꯕ?" ꯋꯥꯐꯝ ꯑꯁꯤꯗ ꯆꯥꯎꯇꯣꯟꯗꯣ ꯀꯔꯤ ꯍꯥꯏꯅ ꯈꯨꯝꯒꯗꯕꯅꯣ ꯈꯪꯂꯝꯗꯦ꯫ ꯇꯥꯟꯖꯥ ꯑꯁꯤꯗ ꯏꯃꯨꯡꯗꯒꯤ ꯊꯝꯕꯥꯜ ꯊꯣꯛꯂꯛꯏ꯫ ꯃꯄꯥꯟꯗ ꯃꯈꯣꯏ ꯑꯍꯨꯝꯅ ꯐꯝꯗꯨꯅ ꯂꯩꯔꯤꯕꯗꯨ ꯎꯔꯦ꯫ "ꯍꯩꯃꯥ, ꯅꯈꯣꯏ ꯑꯅꯤꯁꯨ ꯂꯥꯛꯂꯝꯂꯤꯗꯅ?" "ꯍꯣꯏ, ꯑꯩꯈꯣꯏ ꯁꯨꯝ ꯂꯥꯛꯆꯔꯝꯃꯤ꯫" "ꯐꯅ ꯑꯗꯨꯝ ꯇꯥꯟ ꯆꯥꯔꯦ ꯉꯁꯤꯗꯤ꯫ ꯑꯩꯅ ꯉꯀ꯭ꯔꯥꯒ ꯁꯣꯏꯖꯤꯟꯒ ꯊꯣꯡꯂꯤ꯫ ꯑꯃꯨꯛꯇꯪ ꯄꯨꯟꯅ ꯆꯥꯃꯤꯟꯅꯁꯤ ꯍꯥꯏꯅ ꯈꯜꯂꯛꯄ ꯑꯁꯤꯁꯨ ꯀꯨꯏꯔꯦ꯫" "ꯍꯥꯏꯒꯨꯝꯂꯗꯅ ꯏꯇꯥꯎ, ꯉꯁꯤꯗꯤ ꯆꯥꯛ ꯆꯥꯈ꯭ꯔꯁꯤ꯫" ꯇꯣꯟꯖꯥꯎꯅ, "ꯌꯥꯔꯅꯤꯗ, ꯑꯩꯗꯤ ꯌꯨꯝꯗ ꯆꯥꯔꯛꯂꯦ꯫" "ꯆꯥꯔꯛꯂꯕꯁꯨ ꯑꯩꯈꯣꯏꯗ ꯑꯃꯨꯛ ꯆꯥꯈꯤꯒꯗꯕꯅꯤ꯫ ꯊꯝꯕꯥꯜ, ꯅꯪ ꯆꯥꯛ ꯑꯃꯨꯛꯇ ꯊꯤꯔꯛꯑꯣ꯫" ꯊꯝꯕꯥꯜꯅ ꯆꯥꯛꯈꯨꯝꯗ ꯆꯪꯗꯨꯅ ꯆꯥꯛ ꯊꯤꯔꯦ꯫ ꯉꯥ ꯊꯣꯡꯕ ꯑꯗꯨꯕꯨ ꯍꯥꯞꯊꯕꯤꯔꯦ꯫ ꯃꯈꯣꯏ ꯑꯍꯨꯝꯗꯣ ꯆꯥꯛ ꯆꯥꯃꯤꯟꯅꯩ꯫ ꯊꯝꯕꯥꯜꯅ, "ꯇꯣꯟꯖꯥꯎ, ꯍꯥꯎꯇꯕ꯭ꯔꯥꯅꯦ?" "ꯍꯥꯎꯏꯗ ꯌꯥꯝꯅ꯫ ꯆꯥꯁꯤꯜꯂꯣ, ꯆꯥꯁꯤꯜꯂꯣ꯫ ꯑꯣꯛꯇ꯭ꯔꯕꯁꯨ ꯂꯩꯔꯤ, ꯍꯥꯞꯂꯛꯀꯦ ꯑꯗꯨꯝ꯫" ꯃꯈꯣꯏ ꯑꯍꯨꯝꯗꯣ ꯆꯥꯛ ꯆꯥꯔꯤ꯫ ꯆꯥꯎꯇꯣꯟꯅ ꯐꯩꯖꯥꯎꯕꯨ ꯌꯦꯡꯗꯨꯅ, "ꯏꯇꯥꯎ, ꯅꯪꯅ ꯑꯩꯈꯣꯏ ꯅꯨꯄꯤꯒꯤ ꯃꯈꯨꯠ ꯑꯃꯨꯛꯇ ꯌꯦꯡꯒꯦ ꯍꯥꯏꯗꯨꯅ ꯆꯍꯤ 3-4ꯃꯨꯛ ꯆꯨꯞꯅ ꯍꯥꯏꯔꯛꯄꯗꯣ ꯉꯁꯤꯗꯤ ꯐꯪꯂꯦꯗꯅ꯫" ꯋꯥꯐꯝ ꯑꯁꯤꯗ ꯐꯩꯖꯥꯎꯗꯣ ꯅꯣꯛꯐꯦꯠ ꯇꯧꯏ꯫ ꯆꯥꯎꯇꯣꯟꯅ ꯑꯃꯨꯛ ꯋꯥ ꯃꯈꯥ ꯇꯥꯔꯛꯏ꯫ "ꯉꯁꯤꯒꯤ ꯆꯥꯛꯂꯦꯟ ꯑꯁꯤꯅ ꯅꯪ ꯑꯩꯈꯣꯏꯅ ꯅꯍꯥꯟ ꯃꯈꯩ ꯃꯤꯔꯦꯝ ꯑꯣꯏꯗꯨꯅ ꯂꯩꯔꯛꯄꯗꯣ ꯃꯗꯨꯒꯤ ꯑꯣꯏꯔꯕꯅꯤ꯫ ꯉꯁꯤ ꯍꯥꯏꯕ ꯅꯨꯃꯤꯠ ꯑꯁꯤꯗꯒꯤꯗꯤ ꯑꯩꯈꯣꯏ ꯋꯥꯈꯜ ꯇꯥꯔꯁꯤ, ꯊꯕꯛ ꯁꯨꯕ ꯍꯧꯔꯁꯤ, ꯅꯨꯄꯤꯕꯨ ꯑꯃꯨꯛ ꯍꯟꯅ ꯋꯥꯍꯜꯂꯔꯣꯏꯁꯤ꯫" ꯑꯁꯨꯝꯅ ꯃꯈꯣꯏ ꯑꯍꯨꯝꯗꯣ ꯑꯆꯦꯠꯄ ꯐꯤꯔꯦꯞ ꯑꯃ ꯂꯦꯞꯅꯔꯝꯃꯤ꯫ ꯃꯈꯣꯏ ꯑꯍꯨꯝ ꯆꯥꯛ ꯆꯥꯕ ꯑꯗꯨ ꯂꯣꯏꯁꯤꯜꯂꯛꯂꯦ꯫ ꯇꯥꯟꯖꯥ ꯑꯗꯨꯗ ꯆꯥꯎꯇꯣꯟꯅ ꯐꯩꯖꯥꯎꯗ, "ꯏꯇꯥꯎ, ꯅꯪꯅ ꯉꯁꯥꯏ ꯑꯩꯉꯣꯟꯗ ꯍꯪꯕ, ꯉꯔꯥꯡ ꯅꯨꯃꯤꯗꯥꯡ ꯅꯈꯣꯏꯗ ꯀꯩꯗꯧꯕ ꯂꯥꯛꯂꯝꯂꯤꯅꯣ ꯍꯥꯏꯅ ꯍꯪꯕꯗꯣ, ꯑꯩ ꯍꯥꯏꯔꯒꯦꯁꯦ꯫ ꯉꯔꯥꯡꯁꯦ ꯆꯦꯡ ꯂꯩꯇ꯭ꯔꯗꯨꯅ ꯅꯨꯃꯤꯗꯥꯡ ꯆꯥꯛ ꯊꯣꯡꯗꯕ, ꯆꯔꯥ ꯍꯦꯟꯕ ꯇꯥꯔꯦ ꯍꯥꯏꯗꯨꯅ ꯅꯈꯣꯏꯗ ꯆꯥꯕ ꯌꯥꯕ꯭ꯔꯥ ꯌꯦꯡꯕ ꯂꯥꯛꯄꯅꯤ꯫ ꯆꯥꯛ ꯆꯥꯕꯒꯤ ꯃꯍꯨꯠꯇ ꯈꯨꯖꯥꯝ ꯑꯣꯏꯅ ꯆꯥꯔꯒ ꯍꯜꯂꯦ꯫" ꯋꯥꯐꯝ ꯑꯁꯤꯗ ꯃꯈꯣꯏꯁꯤꯡ ꯑꯗꯨ ꯋꯥ ꯋꯥ ꯅꯣꯛꯊꯣꯔꯛꯏ꯫ ꯑꯁꯨꯝꯅ ꯃꯇꯝ ꯃꯥꯡꯍꯟꯗꯨꯅ ꯂꯩꯔꯝꯕ ꯃꯈꯣꯏ ꯑꯍꯨꯝꯗꯨ ꯅꯨꯃꯤꯠ ꯑꯗꯨꯗꯒꯤ ꯋꯥꯈꯜ ꯇꯥꯅꯈꯤꯔꯝꯃꯤ꯫ ꯃꯊꯪꯒꯤ ꯅꯨꯃꯤꯠꯇꯒꯤ ꯊꯕꯛ ꯁꯨꯗꯨꯅ, ꯁꯦꯜ ꯇꯥꯟꯗꯨꯅ ꯃꯥꯒꯤ ꯃꯥꯒꯤ ꯅꯨꯄꯤ ꯃꯆꯥꯕꯨ ꯅꯨꯡꯉꯥꯏꯅ ꯊꯝꯕꯤꯈꯤꯔꯝꯃꯤ꯫